ꯔꯤꯅꯥꯅ ꯊꯣꯡ ꯑꯗꯣ ꯃꯄꯥꯜꯗꯒꯤ ꯇꯞꯅ ꯏꯜꯂꯛꯏ꯫ ꯊꯣꯏꯕꯤꯅ ꯇꯧꯔꯝꯂꯤꯕ ꯐꯤꯕꯝ ꯑꯗꯨ ꯎꯕꯗ ꯔꯤꯅꯥ ꯌꯥꯝꯅ ꯄꯥꯈꯠꯅ, "ꯊꯣꯏꯕꯤ, ꯊꯣꯏꯕꯤ, ꯊꯣꯏꯕꯤ, ꯅꯪꯕꯨ ꯇꯥꯕ꯭ꯔꯣ?" ꯃꯁꯥꯗꯣ ꯀꯛ ꯀꯛ ꯅꯣꯝꯗꯨꯅ ꯀꯧꯏ꯫ ꯔꯤꯅꯥꯅ ꯃꯁꯥ ꯅꯣꯝꯗꯨꯅ ꯀꯧꯔꯤꯕꯗꯣ ꯇꯥꯗ꯭ꯔꯕ ꯃꯥꯜꯂꯦ, ꯈꯨꯝꯂꯛꯇ꯭ꯔꯦ꯫ ꯑꯗꯨꯗꯒꯤ ꯇꯦꯕꯜꯒꯤ ꯏꯁꯤꯡ ꯑꯗꯨ ꯂꯧꯔꯦ ꯍꯥꯏꯔꯒ ꯃꯈꯨꯠꯅ ꯏꯁꯤꯡ ꯑꯗꯨ ꯃꯃꯥꯏꯗ ꯈꯤꯛꯆꯤꯜꯂꯤ꯫ ꯊꯣꯏꯕꯤ ꯇꯞꯅ ꯒ꯭ꯌꯥꯟ ꯈꯔ ꯈꯔ ꯂꯥꯛꯇꯨꯅ ꯃꯃꯤꯠꯇꯨ ꯇꯞꯅ ꯄꯥꯡꯂꯛꯏ꯫ ꯔꯤꯅꯥ ꯂꯩꯔꯝꯕꯗꯨ ꯎꯕꯗ ꯃꯁꯥꯗꯨ ꯄꯨꯡꯉꯛ ꯉꯛꯏ꯫ ꯍꯧꯒꯠꯀꯦ ꯇꯧꯏ, ꯉꯝꯗꯦ꯫ ꯔꯤꯅꯥꯅ ꯇꯞꯅ ꯁꯧꯒꯠꯄꯤꯗꯨꯅ ꯊꯣꯏꯕꯤ ꯐꯝꯃꯤ꯫ ꯊꯣꯏꯕꯤ ꯃꯁꯥꯗꯨ ꯏꯉꯥꯎ ꯉꯥꯎꯅ, "ꯔꯤꯅꯥ, ꯀꯌꯥꯝ ꯀꯨꯏꯔꯦ ꯅꯪ ꯂꯥꯛꯄ?" "ꯊꯣꯏꯕꯤ, ꯀꯔꯤꯅꯣ ꯅꯪꯅ ꯇꯧꯔꯝꯂꯤꯁꯦ?" "ꯔꯤꯅꯥ, ꯉꯔꯥꯡ ꯅꯨꯃꯤꯗꯥꯡꯗꯣ ꯑꯩꯅ ꯊꯣꯡ..." ꯇꯥꯟꯖꯥꯗꯨꯗ ꯑꯀꯤꯕ ꯐꯪꯂꯕ ꯁꯛꯇꯝꯗꯣ ꯔꯤꯅꯥꯒꯤ ꯃꯅꯤꯡꯗ ꯂꯦꯞꯇꯨꯅ ꯊꯣꯏꯕꯤꯗ ꯁꯥꯎꯅ ꯃꯃꯤꯠ ꯈꯥꯅ ꯌꯦꯡꯂꯛꯏ꯫ ꯊꯣꯏꯕꯤ ꯃꯁꯥꯗꯣ ꯃꯪꯂ ꯇꯥꯏꯕꯪꯂ ꯋꯥꯈꯜ ꯇꯥꯗ꯭ꯔꯦ꯫ ꯉꯥꯡꯂꯝꯕꯗꯒꯤ ꯆꯞ ꯂꯦꯞꯇꯨꯅ ꯃꯃꯤꯠꯇꯨ ꯔꯤꯅꯥꯗꯒꯤ ꯈꯤꯇꯪ ꯅꯥꯊꯩꯔꯞ ꯇꯧꯅ ꯃꯨꯟꯅ ꯌꯦꯡꯂꯒ ꯂꯩꯈ꯭ꯔꯦ꯫ ꯔꯤꯅꯥꯁꯨ ꯃꯃꯥꯏ ꯂꯩꯗꯨꯅ ꯃꯇꯨꯡ ꯑꯗꯣꯝꯗ ꯌꯦꯡꯏ꯫ ꯀꯔꯤꯁꯨ ꯂꯩꯕ ꯎꯗꯦ꯫ ꯔꯤꯅꯥꯅ ꯊꯣꯏꯕꯤꯒꯤ ꯃꯈꯨꯠꯇ ꯇꯥꯞ ꯄꯥꯏꯁꯤꯜꯂꯤ꯫ "ꯊꯣꯏꯕꯤ!" ꯊꯣꯏꯕꯤ ꯃꯁꯥꯗꯨ ꯏꯈꯪ ꯈꯪꯅ, "ꯍꯨꯝ?" ꯔꯤꯅꯥꯅ, "ꯀꯩꯗꯧꯔꯦ ꯅꯪ? ꯍꯥ? ꯀꯩꯗꯧꯔꯒꯦ? ꯀꯩꯒꯤꯅꯣ ꯇꯨꯃꯤꯟꯅ ꯂꯩꯔꯗꯤ? ꯑꯁꯤ ꯉꯔꯥꯡ ꯀꯔꯤ ꯇꯧꯏ ꯍꯥꯏꯕꯅꯣ? ꯇꯝꯃꯣ꯫" ꯊꯣꯏꯕꯤ ꯋꯥ ꯑꯣꯟꯊꯣꯛꯂꯗꯨꯅ, "ꯉꯔꯥꯡꯗꯣ ꯂꯥꯏꯔꯤꯛ ꯌꯦꯡꯂꯝꯂꯒ ꯃꯄꯥꯜ ꯊꯣꯛꯂꯨꯕꯅꯤ꯫ ꯑꯗꯨꯗꯒꯤ ꯆꯪꯂꯛꯄꯗ ꯀꯣꯛꯁꯤ ꯉꯥꯎꯒꯨꯝ ꯀꯔꯤꯒꯨꯝ, ꯑꯩꯁꯨ ꯒ꯭ꯌꯥꯟ ꯑꯗꯨꯃꯛ ꯇꯥꯈꯤꯗ꯭ꯔꯦ꯫" ꯔꯤꯅꯥ ꯊꯣꯏꯕꯤꯗ ꯃꯨꯟꯅ ꯌꯦꯡꯗꯨꯅ ꯂꯩ꯫ ꯊꯣꯏꯕꯤꯒꯤ ꯂꯦꯡꯖꯨꯝꯗ ꯀꯔꯤꯒꯨꯝꯕ ꯗꯥꯛꯐꯝ ꯑꯃ ꯇꯥꯔꯤꯕꯗꯨ ꯎꯔꯦ꯫ ꯔꯤꯅꯥ ꯊꯣꯏꯕꯤꯒꯤ ꯃꯁꯥꯗ ꯁꯣꯛꯀꯦ ꯇꯧꯏ꯫ ꯊꯣꯏꯕꯤ ꯐꯨꯛ ꯍꯧꯒꯠꯇꯨꯅ ꯐꯃꯨꯡꯗ ꯆꯪꯂꯒ ꯐꯝꯈ꯭ꯔꯦ꯫ ꯔꯤꯅꯥꯅ, "ꯊꯣꯏꯕꯤ, ꯐꯨꯔꯤꯠꯇꯨ ꯂꯧꯊꯣꯛꯑꯣ꯫" ꯊꯣꯏꯕꯤꯅ, "ꯀꯔꯤ ꯇꯧꯔꯒꯦ ꯔꯤꯅꯥ?" ꯔꯤꯅꯥ ꯄ꯭ꯔꯞ ꯄ꯭ꯔꯞ ꯆꯪꯁꯤꯜꯂꯒ ꯊꯣꯏꯕꯤꯒꯤ ꯐꯨꯔꯤꯠ ꯑꯗꯨ ꯂꯧꯊꯣꯛꯇꯨꯅ ꯌꯦꯡꯏ꯫ ꯄꯨꯛꯁꯦꯞꯇ ꯑꯣꯏ ꯊꯪꯕ ꯊꯕꯥꯛ ꯃꯈꯥꯗ ꯈꯨꯖꯤꯟꯒꯨꯝꯕꯅ ꯈꯣꯠꯈꯤꯕꯒꯤ ꯃꯃꯤ ꯂꯩꯔꯝꯃꯤ꯫ ꯃꯇꯨꯡꯂꯣꯝꯗ ꯑꯃꯨꯛ ꯌꯦꯡꯉꯤ꯫ ꯑꯗꯨꯗꯁꯨ ꯈꯨꯠꯁꯥꯒꯤ ꯃꯃꯤ ꯑꯃ ꯂꯦꯡꯖꯨꯝꯒ ꯉꯛꯁꯝꯒ ꯇꯥꯏꯅꯕꯗ ꯇꯥꯗꯨꯅ ꯂꯩꯔꯝꯂꯤ꯫ ꯐꯅꯦꯛꯇꯨꯁꯨ ꯇꯞꯅ ꯂꯧꯊꯣꯛꯇꯨꯅ ꯌꯦꯡꯉꯤ꯫ ꯈꯨꯎ ꯐꯥꯏꯒꯟꯗ ꯇꯨꯁꯤꯟ ꯊꯦꯡꯖꯤꯟꯈꯤꯕꯒꯤ ꯈꯥꯃꯠꯇꯨꯅ ꯂꯩꯔꯤꯕ ꯗꯥꯛꯐꯝ ꯈꯨꯗꯤꯡꯃꯛ ꯑꯗꯨ ꯂꯣꯏꯅ ꯎꯔꯤ꯫ ꯊꯣꯏꯕꯤ ꯄꯨꯝꯅꯃꯛꯇꯨ ꯃꯁꯥꯅꯁꯨ ꯀꯔꯤꯅꯣ ꯈꯪꯖꯗꯦ꯫ ꯗꯥꯛꯐꯝꯁꯤꯡ ꯑꯗꯨ ꯃꯈꯨꯠꯅ ꯅꯥꯟꯖꯗꯨꯅ ꯃꯐꯤ ꯃꯔꯣꯜꯗꯨ ꯁꯦꯠꯆꯤꯜꯂꯤ꯫ ꯊꯣꯏꯕꯤ ꯍꯤꯛ ꯍꯤꯛ ꯀꯞꯂꯛꯏ꯫ ꯔꯤꯅꯥꯁꯨ ꯊꯣꯏꯕꯤꯗ ꯃꯨꯟꯅ ꯌꯦꯡꯏ꯫ "ꯔꯤꯅꯥ!" ꯔꯤꯅꯥ ꯊꯣꯏꯕꯤꯅ ꯀꯧꯔꯤꯕꯗꯨ ꯇꯥꯁꯤꯜꯂꯨꯗꯦ꯫ ꯋꯥꯈꯜ ꯑꯃꯗ ꯇꯔꯪ ꯆꯠꯄꯒꯨꯝ ꯇꯨꯃꯤꯟꯅ ꯑꯗꯨꯃꯛ ꯃꯔꯩ꯫ ꯑꯃꯨꯛꯀꯁꯨ ꯊꯣꯏꯕꯤꯅ ꯔꯤꯅꯥꯒꯤ ꯃꯈꯨꯠ ꯄꯥꯝꯕꯣꯝ ꯑꯣꯏꯅ ꯄꯥꯏꯗꯨꯅ ꯍꯥꯏꯔꯞ ꯅꯤꯛꯂꯒ, "ꯔꯤꯅꯥ!" ꯔꯤꯅꯥ ꯃꯁꯥꯗꯨ ꯈꯪꯏ꯫ ꯊꯣꯏꯕꯤꯅ ꯀꯞ ꯀꯞꯇꯨꯅ, "ꯔꯤꯅꯥ, ꯑꯩ ꯌꯥꯝ ꯋꯥꯔꯦ꯫ ꯑꯩ ꯌꯥꯝꯅ ꯋꯥꯔꯦ, ꯔꯤꯅꯥ꯫ ꯁꯦ, ꯑꯩꯉꯣꯟꯗ ꯌꯦꯡꯂꯛꯑꯣ꯫ ꯑꯩꯉꯣꯟꯗ ꯁꯦꯡꯅ ꯍꯥꯏꯌꯣ, ꯅꯪ ꯀꯔꯤ ꯇꯧꯔꯒꯦ ꯍꯥꯏꯕꯗꯣ, ꯊꯣꯏꯕꯤ?" ꯑꯍꯥꯟꯕ ꯀꯥꯗꯨꯗ ꯂꯩꯕ ꯍꯧꯕꯗꯒꯤ ꯅꯨꯃꯤꯠꯇꯨꯒꯤ ꯑꯍꯤꯡ ꯑꯗꯨꯗ ꯃꯪꯈꯤꯕ ꯊꯣꯏꯕꯤꯒꯤ ꯃꯪ ꯑꯗꯨ ꯔꯤꯅꯥꯗ ꯇꯝꯂꯤ꯫ ꯁꯛꯐꯝ ꯐꯤꯕꯝ ꯑꯗꯨꯒꯤ ꯍꯥꯏꯔꯨꯔꯕꯗꯤ ꯅꯨꯄꯤ ꯑꯗꯨ ꯃꯁꯛꯁꯨ ꯁꯦꯡꯅ ꯎꯕ ꯉꯝꯗꯦ꯫ ꯅꯨꯃꯤꯠꯇꯨꯒꯤ ꯃꯪꯂꯥꯟ ꯑꯗꯨꯃꯛꯅꯤ꯫ ꯀꯅꯥꯒꯨꯝꯕꯤ ꯑꯃꯅ ꯊꯣꯏꯕꯤꯗ, "ꯑꯩꯒꯤ ꯑꯆꯤꯛꯄ ꯅꯪꯅ ꯊꯨꯒꯥꯏꯕꯤꯔꯦ꯫ ꯑꯩꯕꯨ ꯅꯪꯅ ꯍꯧꯗꯣꯛꯄꯤꯔꯦ꯫ ꯑꯩ ꯂꯩ ꯍꯥꯏꯕ ꯅꯪ ꯈꯪꯗ꯭ꯔ ꯃꯥꯜꯂꯤ꯫ ꯑꯩꯅ ꯁꯣꯏꯗꯅ ꯈꯪꯍꯟꯒꯅꯤ꯫ ꯅꯪꯕꯨ ꯃꯐꯝꯁꯤꯗꯒꯤ ꯈꯛ ꯍꯦꯟꯗꯣꯛꯍꯜꯂꯣꯏ꯫" ꯑꯁꯤ ꯍꯥꯏꯗꯨꯅ ꯅꯨꯄꯤꯗꯨ ꯀꯟꯅ ꯀꯟꯅ ꯅꯣꯛꯏ꯫ ꯊꯣꯏꯕꯤꯅ, "ꯅꯪ ꯀꯅꯥꯅꯣ? ꯀꯔꯤ ꯄꯥꯝꯃꯤ? ꯑꯩ ꯅꯪ ꯅꯁꯛ ꯈꯪꯗꯦ꯫ ꯅꯪ ꯑꯃꯨꯛ ꯍꯟꯅ ꯑꯩꯒꯤ ꯏꯅꯥꯛꯇ ꯂꯥꯛꯀꯅꯨ꯫ ꯑꯩ ꯅꯪ ꯀꯅꯥꯅꯣ ꯈꯪꯕꯁꯨ ꯄꯥꯝꯗꯦ꯫" ꯅꯨꯄꯤꯗꯨꯅ, "ꯑꯩ ꯀꯅꯥꯅꯣ ꯍꯥꯏꯕ ꯅꯪ ꯁꯣꯏꯗꯅ ꯈꯪꯂꯛꯀꯅꯤ꯫ ꯑꯗꯨꯒ ꯑꯩꯅ ꯍꯥꯏꯔꯤꯕꯁꯤꯡꯁꯤ ꯅꯪꯅ ꯀꯅꯥꯒꯨꯝꯕꯗ ꯇꯝꯊꯣꯛꯂꯕꯗꯤ ꯅꯪꯒꯤ ꯏꯃꯨꯡ, ꯅꯪ ꯅꯁꯥ ꯑꯋꯥꯕ ꯇꯥꯒꯅꯤ꯫" ꯊꯣꯏꯕꯤ ꯅꯨꯄꯤꯗꯨꯅ ꯍꯥꯏꯔꯤꯕꯗꯨꯗ ꯃꯨꯟꯅ ꯇꯥꯗꯨꯅ ꯅꯨꯄꯤꯗꯨꯗ ꯃꯃꯤꯠ ꯀꯨꯞꯇꯅ ꯌꯦꯡꯗꯨꯅ ꯂꯩ꯫ ꯅꯨꯄꯤꯗꯨꯅ ꯑꯃꯨꯛꯀꯁꯨ ꯃꯈꯥ ꯇꯥꯔꯛꯏ꯫ ꯑꯗꯨꯒ ꯑꯃꯅ, "ꯌꯦꯡꯉꯨ, ꯅꯪꯅ ꯅꯨꯡꯁꯤꯖꯕ ꯃꯍꯥꯛ ꯑꯥꯀꯥꯁ, ꯃꯍꯥꯛꯁꯨ ꯅꯪꯅ ꯑꯩꯉꯣꯟꯗ ꯁꯤꯟꯅꯒꯗꯕꯅꯤ꯫" ꯑꯁꯨꯝꯅ ꯋꯥꯍꯩꯁꯤꯡ ꯑꯁꯤ ꯍꯥꯏꯗꯨꯅ ꯅꯨꯄꯤ ꯑꯗꯨ ꯈꯥꯡꯅ ꯈꯥꯡꯅ ꯅꯣꯛꯏ, ꯑꯀꯤꯕꯒꯤ ꯁꯛꯇꯝ ꯑꯃꯒ ꯂꯣꯏꯅꯅ꯫ ꯊꯣꯏꯕꯤꯅ, "ꯃꯗꯨ ꯌꯥꯔꯣꯏ꯫ ꯅꯪ ꯆꯠꯈ꯭ꯔꯣ꯫ ꯑꯩꯒꯤ ꯑꯥꯀꯥꯁ ꯀꯅꯥꯒꯤꯁꯨ ꯑꯣꯏꯕ ꯌꯥꯔꯣꯏ꯫ ꯅꯪ ꯆꯠꯈ꯭ꯔꯣ꯫" ꯑꯃꯨꯛꯁꯨ ꯅꯨꯄꯤꯗꯣ ꯈꯣꯟꯖꯦꯜ ꯄꯤꯛꯅ ꯍꯤꯛ ꯍꯤꯛ ꯀꯞꯂꯛꯏ꯫ ꯑꯗꯨꯒ ꯑꯄꯤꯛꯄ ꯈꯣꯟꯖꯦꯜꯅ, "ꯑꯩꯕꯨ ꯀꯟꯕꯤꯌꯨ, ꯑꯩꯕꯨ ꯍꯥꯠꯄꯤꯒꯅꯨ, ꯑꯩꯕꯨ ꯀꯟꯕꯤꯌꯨ, ꯑꯩꯕꯨ ꯍꯥꯠꯄꯤꯒꯅꯨ" ꯍꯥꯏꯗꯨꯅ ꯊꯣꯏꯕꯤꯗ ꯀꯣꯟꯁꯤꯜꯂꯛꯈꯤ꯫ ꯑꯁꯨꯝꯅ ꯅꯨꯄꯤꯗꯨꯅ ꯊꯣꯏꯕꯤꯗ ꯀꯣꯟꯁꯤꯜꯂꯛꯄꯗ ꯃꯁꯥꯗꯣ ꯄꯥꯈꯠꯅ ꯀꯟꯅ ꯂꯥꯎꯔꯨꯗꯨꯅ ꯇꯨꯝꯂꯝꯕꯗꯒꯤ ꯃꯤꯀꯞ ꯐꯠ ꯊꯣꯛꯂꯛꯈꯤꯕꯅꯤ꯫ ꯃꯈꯥ ꯇꯥꯅ ꯅꯣꯡ ꯅꯤꯅꯤ ꯑꯗꯨꯗꯁꯨ ꯊꯣꯛꯈ꯭ꯔꯤꯕ ꯊꯧꯗꯣꯛꯁꯤꯡꯗꯣ ꯑꯃꯠꯇ ꯆꯤꯠꯊꯗꯅ ꯊꯣꯏꯕꯤꯗ ꯔꯤꯅꯥꯅ ꯂꯣꯏꯅꯃꯛ ꯇꯝꯂꯤ꯫ ꯔꯤꯅꯥꯁꯨ ꯊꯣꯏꯕꯤꯒꯤ ꯋꯥꯔꯤꯁꯤꯡ ꯑꯗꯨ ꯇꯥꯔꯨꯕꯗꯒꯤ ꯀꯥꯗꯨꯗ ꯀꯨꯏꯅ ꯂꯩꯅꯤꯡꯂꯛꯇ꯭ꯔꯦ꯫ ꯔꯤꯅꯥ ꯃꯃꯥꯏꯗꯨ ꯍꯨꯠ ꯍꯨꯠ ꯂꯩꯗꯨꯅ ꯀꯥ ꯃꯅꯨꯡ ꯑꯗꯨꯗ ꯀꯣꯏꯅ ꯌꯦꯡꯂꯗꯨꯅ, "ꯊꯣꯏꯕꯤ, ꯀꯗꯥꯏ? ꯂꯣꯏꯁꯤꯟꯅꯕ ꯇꯧꯔꯣ꯫ ꯅꯐꯤ ꯅꯔꯣꯜ ꯍꯣꯡꯗꯣꯛꯂꯣ꯫ ꯆꯠꯁꯤ꯫" ꯊꯣꯏꯕꯤꯅ, "ꯀꯗꯥꯏꯗ?" ꯔꯤꯅꯥꯅ, "ꯑꯩꯈꯣꯏꯒꯤ ꯅꯥꯛꯇ ꯂꯥꯏ ꯇꯤꯟꯒꯤ ꯃꯔꯝꯗ ꯌꯥꯝꯅ ꯈꯪꯕ ꯍꯩꯕ ꯏꯅꯦ ꯑꯃ ꯂꯩ꯫ ꯃꯥꯒꯤ ꯅꯥꯛꯇꯅꯤ꯫" ꯊꯣꯏꯕꯤꯁꯨ ꯃꯗꯨ ꯌꯥꯅꯤꯡꯂꯝꯃꯤ꯫ ꯃꯃꯥꯏ ꯃꯃꯤꯠ ꯇꯥꯊꯣꯛꯇꯨꯅ ꯃꯐꯤ ꯃꯔꯣꯜ ꯍꯣꯡꯗꯣꯛꯂꯒ ꯔꯤꯅꯥꯅ ꯃꯥꯡ ꯊꯥꯡꯗꯨꯅ ꯊꯣꯔꯛꯏ꯫ ꯊꯣꯏꯕꯤꯅ ꯊꯣꯡꯖꯤꯜ ꯍꯦꯛ ꯀꯥꯟꯊꯣꯛꯀꯦ ꯇꯧꯕꯒ ꯇꯨꯡꯗꯒꯤ ꯃꯁꯝꯗꯨ ꯄꯥꯏꯗꯨꯅ ꯆꯤꯡꯂꯛꯄꯒꯨꯝ ꯊꯣꯏꯕꯤ, "ꯏꯃꯥ!" ꯈꯪꯂꯥꯎ ꯂꯥꯎꯔꯒ ꯃꯥꯡ ꯊꯪꯅ ꯆꯠꯂꯤꯕ ꯔꯤꯅꯥꯗ ꯈꯪꯀꯣꯟ ꯀꯣꯟꯁꯤꯜꯂꯤ꯫ ꯔꯤꯅꯥꯅ, "ꯀꯩꯗꯧꯔꯦ ꯊꯣꯏꯕꯤ?" ꯊꯣꯏꯕꯤꯅ, "ꯇꯨꯡꯗꯒꯤ ꯃꯤ ꯑꯃꯅ ꯁꯝꯁꯦ ꯄꯥꯏꯗꯨꯅ ꯆꯤꯡꯂꯛꯄꯒꯨꯝ ꯀꯔꯤꯒꯨꯝ ꯇꯧꯏ꯫" ꯋꯥꯁꯤ ꯇꯥꯕꯗ ꯔꯤꯅꯥ ꯍꯦꯟꯅ ꯍꯦꯟꯅ ꯃꯁꯥꯗꯨ ꯀꯤꯕ ꯍꯦꯟꯖꯤꯜꯂꯛꯇꯨꯅ ꯃꯐꯝꯗꯨꯗ ꯃꯤꯀꯨꯞ ꯑꯃ ꯐꯥꯎꯕ ꯄꯟꯊꯅꯤꯡꯗ꯭ꯔꯦ꯫ ꯈꯨꯗꯛꯇꯨꯗ ꯔꯤꯅꯥ ꯑꯣꯏꯅ ꯊꯣꯡꯗ ꯄꯣꯅꯥ ꯄ꯭ꯔꯞ ꯄ꯭ꯔꯞ ꯄꯥꯟꯁꯤꯜꯂꯝꯂꯒ ꯃꯈꯣꯏ ꯑꯅꯤꯃꯛ ꯃꯐꯝꯗꯨꯗꯒꯤ ꯊꯣꯔꯛꯇꯨꯅ ꯒꯦꯠꯇꯒꯤ ꯍꯦꯟꯗꯣꯛꯈ꯭ꯔꯦ꯫ ꯃꯈꯣꯏ ꯑꯅꯤꯅ ꯒꯦꯠꯇꯒꯤ ꯊꯣꯛꯈꯤꯕꯗꯣ ꯑꯍꯜ ꯍꯅꯨꯕꯤꯗꯣ ꯏꯃꯨꯡꯗꯨꯗꯒꯤ ꯃꯈꯣꯏ ꯑꯅꯤꯅ ꯆꯠꯈꯤꯕꯗꯨꯗ ꯃꯁꯝ ꯃꯔꯨ ꯏꯄꯥ ꯐꯥ ꯃꯈꯩ ꯃꯃꯤꯠ ꯏꯔꯥꯎ ꯂꯥꯎꯅ ꯇꯨꯃꯤꯟ ꯌꯦꯡꯗꯨꯅ ꯂꯩꯍꯧꯏ꯫ ꯂꯩꯀꯥꯏꯗꯨꯒꯤ ꯃꯤꯑꯣꯏꯁꯤꯡꯅ ꯊꯣꯏꯕꯤ ꯑꯃꯗꯤ ꯔꯤꯅꯥ ꯌꯨꯝ ꯑꯗꯨꯒꯤ ꯒꯦꯠꯇꯣ ꯍꯥꯡꯗꯣꯛꯇꯨꯅ ꯍꯦꯛ ꯍꯦꯛ ꯆꯪꯊꯣꯛ ꯆꯪꯁꯤꯟ ꯇꯧꯕ ꯈꯨꯗꯤꯡꯒꯤ ꯃꯨꯟꯅ ꯃꯨꯟꯅ ꯍꯦꯛ ꯍꯦꯛ ꯌꯦꯡꯏ꯫ ꯀꯔꯤꯃꯠꯇꯗꯤ ꯍꯥꯏꯗꯦ꯫ ꯊꯣꯏꯕꯤ ꯆꯠꯅ ꯆꯠꯅ ꯃꯀꯣꯛ ꯉꯥꯎꯕꯒꯨꯝ ꯀꯔꯤꯒꯨꯝ ꯃꯁꯥꯗꯨ ꯏꯍꯥꯏ ꯍꯥꯏ꯫ ꯃꯈꯣꯡ ꯊꯥꯡꯕꯗꯤ ꯂꯦꯞꯇꯦ꯫ ꯃꯈꯣꯏ ꯑꯅꯤꯅ ꯑꯁꯨꯝ ꯂꯥꯛꯄꯅ ꯁꯥꯈꯤꯒꯤ ꯃꯌꯨꯝ ꯌꯧꯔꯗꯨꯅ ꯊꯣꯡꯒꯥꯜꯗꯨꯗ ꯆꯪꯂꯛꯂꯤ꯫ ꯃꯇꯝꯗꯨꯗ ꯁꯥꯈꯤꯁꯨ ꯏꯃꯨꯡꯒꯤ ꯆꯥꯛꯀꯤ ꯏꯁꯤꯡꯒꯤ ꯀꯟꯅ ꯍꯣꯠꯅꯔꯤ꯫ ꯃꯤꯀꯨꯞꯁꯤꯗ ꯈꯪꯍꯧꯗꯦ, ꯀꯔꯤꯒꯨꯝꯕ ꯁꯞꯇ꯭ꯔ ꯑꯃ ꯃꯁꯥꯗ ꯐꯥꯎꯔꯛꯏ꯫ ꯃꯈꯨꯠꯇ ꯄꯥꯏꯔꯝꯕ ꯇꯦꯡꯀꯣꯠꯇꯣ ꯀꯔꯝꯅ ꯇꯥꯈꯤꯕꯅꯣ ꯈꯪꯍꯧꯗ꯭ꯔꯦ꯫ ꯇꯥꯂꯛꯇꯨꯗ ꯃꯄꯥꯜꯗꯒꯤ ꯀꯧꯔꯛꯈꯤꯕꯒꯤ ꯃꯈꯣꯜ ꯇꯥꯏ꯫ ꯔꯤꯅꯥꯅ, "ꯏꯅꯦ, ꯏꯅꯦꯕꯨ ꯂꯩꯇꯕ꯭ꯔꯣ? ꯑꯩ ꯔꯤꯅꯥꯅꯦ꯫" ꯁꯥꯈꯤ ꯃꯄꯥꯜꯗ ꯀꯧꯔꯤꯕꯗꯨ ꯇꯥꯔꯗꯨꯅ ꯃꯥꯅ ꯍꯣꯠꯅꯔꯝꯂꯤꯕ ꯄꯨꯝꯅꯃꯛ ꯑꯗꯨ ꯊꯥꯗꯣꯛꯂꯝ ꯃꯄꯥꯜꯗ ꯊꯣꯔꯛꯂꯤ꯫ "ꯏꯕꯦꯝꯃ, ꯏꯕꯦꯝꯃ ꯔꯤꯅꯥ, ꯅꯈꯣꯏ ꯂꯥꯛꯂꯤꯕ꯭ꯔꯥ? ꯂꯥꯎ, ꯂꯥꯎ, ꯀꯥꯈꯠꯂꯛꯎ꯫" ꯁꯤ ꯍꯥꯏꯗꯨꯅ ꯏꯃꯨꯡꯗꯒꯤ ꯐꯛ ꯑꯃ ꯂꯧꯊꯣꯛꯇꯨꯅ ꯐꯤꯗꯥ ꯊꯥꯔꯤ꯫ ꯊꯣꯏꯕꯤꯒ ꯔꯤꯅꯥꯒ ꯐꯛꯇꯨꯗ ꯐꯝꯊꯩ꯫ ꯁꯥꯈꯤꯁꯨ ꯃꯈꯣꯏ ꯑꯅꯤꯒ ꯃꯥꯌꯣꯛꯅꯅ ꯐꯝꯊꯩ꯫ ꯔꯤꯅꯥꯅ, "ꯏꯅꯦ, ꯐꯛꯁꯤꯗ ꯄꯨꯟꯅ ꯐꯝꯃꯤꯟꯅꯁꯤ꯫" ꯁꯥꯈꯤꯅ, "ꯌꯥꯔꯦ, ꯌꯥꯔꯦ, ꯏꯅꯦꯗꯤ꯫ ꯑꯗꯣ ꯅꯈꯣꯏ ꯑꯅꯤꯕꯨ ꯀꯗꯥꯏ ꯀꯗꯥꯏ ꯌꯧꯔꯨꯔꯒꯦ? ꯆꯨꯝꯅ ꯏꯅꯦꯒꯤꯗ ꯂꯥꯛꯄ꯭ꯔꯥ?" ꯔꯤꯅꯥꯅ, "ꯏꯅꯦ, ꯃꯥꯁꯤ ꯏꯃꯥꯟꯅꯕꯤꯅꯤ꯫ ꯊꯣꯏꯕꯤ ꯀꯧꯏ꯫ ꯑꯩꯒ ꯀꯣꯂꯦꯖ ꯇꯝꯃꯤꯟꯅꯕꯅꯤ꯫ ꯈꯨꯡꯒꯪꯗꯒꯤꯅꯤ꯫ ꯍꯧꯖꯤꯛꯅ ꯏꯝꯐꯥꯜꯗ ꯀꯥ ꯋꯥꯏꯔꯒ ꯚꯔꯥ ꯄꯤꯗꯨꯅ ꯂꯩꯕꯅꯤ꯫" ꯁꯥꯈꯤ ꯊꯣꯏꯕꯤꯗ ꯃꯨꯟꯅ ꯌꯦꯡꯏ꯫ ꯊꯣꯏꯕꯤꯁꯨ ꯁꯥꯈꯤꯗ ꯃꯃꯤꯠꯇꯨ ꯈꯥꯅ ꯁꯥꯎꯅ ꯃꯨꯟꯅ ꯌꯦꯡꯂꯤꯕ꯫ ꯇꯥꯟꯖꯥꯗꯨꯗ ꯆꯥꯛꯁꯪꯗ ꯄ꯭ꯔꯦꯁꯔ ꯀꯨꯀꯔ ꯀꯥꯝꯂꯛꯄꯒꯤ ꯃꯈꯣꯜ ꯇꯥꯏ꯫ ꯁꯥꯈꯤ ꯐꯨꯛ ꯍꯧꯒꯠꯇꯨꯅ ꯒ꯭ꯌꯥꯁꯇꯨ ꯃꯨꯊꯠꯂꯨꯔꯒ ꯑꯃꯨꯛ ꯐꯝꯊꯩ꯫ ꯁꯥꯈꯤꯅ ꯔꯤꯅꯥꯗ ꯑꯣꯟꯁꯤꯟꯗꯨꯅ, "ꯏꯕꯦꯝꯃ, ꯅꯃꯥꯟꯅꯕꯤꯁꯤꯗꯤ ꯃꯁꯥꯁꯤ ꯑꯅꯝ ꯑꯍꯥ ꯆꯨꯔꯦꯕꯣ꯫" ꯔꯤꯅꯥꯅ, "ꯑꯗꯨꯅꯅꯤ ꯏꯅꯦ, ꯑꯩꯈꯣꯏ ꯏꯅꯦꯒꯤ ꯅꯥꯛꯇ ꯂꯥꯛꯆꯔꯤꯕꯅꯤ꯫" ꯇꯥꯂꯛꯇꯨꯗ ꯊꯣꯏꯕꯤ ꯐꯝꯂꯝꯕꯗꯒꯤ ꯐꯨꯛ ꯍꯧꯒꯠꯇꯨꯅ ꯊꯣꯏꯕꯤꯅ, "ꯔꯤꯅꯥ, ꯆꯠꯁꯤ꯫" ꯔꯤꯅꯥ ꯏꯉꯛ ꯉꯛꯅ, "ꯅꯪ ꯀꯔꯤ ꯇꯧꯔꯒꯦ ꯊꯣꯏꯕꯤ?" ꯁꯥꯈꯤꯁꯨ ꯀꯔꯤ ꯀꯔꯤꯅꯣ ꯃꯆꯤꯜꯗ ꯃꯨꯔꯨꯝ ꯃꯨꯔꯨꯝ ꯁꯣꯟꯗꯨꯅ ꯃꯁꯝꯗꯣ ꯍꯟꯖꯤꯟ ꯍꯟꯖꯤꯟ ꯅꯥꯟꯊꯔꯤ꯫ ꯊꯣꯏꯕꯤꯅ, "ꯍꯥꯠꯀꯅꯤ, ꯑꯩ ꯅꯈꯣꯏ ꯂꯣꯏꯅ ꯍꯥꯠꯀꯅꯤ꯫ ꯁꯥꯈꯤꯗ ꯃꯃꯤꯠꯇꯣ ꯆꯥꯒꯗꯕꯒꯤ꯫ ꯁꯥꯈꯤꯅ ꯀꯔꯤ ꯀꯔꯤꯅꯣ ꯃꯆꯤꯜꯗ ꯁꯣꯟꯗꯨꯅ ꯊꯣꯏꯕꯤꯗ ꯀꯥꯝꯁꯤꯜ꯫ ꯊꯣꯏꯕꯤ ꯉꯥꯡꯂꯝꯕꯁꯤꯡ ꯑꯗꯨ ꯆꯞ ꯂꯦꯞꯄꯤ꯫ ꯇꯞꯅ ꯍꯤꯛꯅ ꯍꯤꯛꯅ ꯀꯞꯂꯛꯂꯤ꯫ ꯁꯥꯈꯤꯅ, "ꯏꯕꯦꯝꯃ, ꯃꯥꯕꯨ ꯑꯃꯨꯛꯇ ꯆꯥꯅꯤꯡ ꯇꯥꯅ ꯐꯝꯊꯍꯜꯂꯨ꯫" ꯔꯤꯅꯥꯅ ꯊꯣꯏꯕꯤꯕꯨ ꯇꯞꯅ ꯐꯛꯇꯨꯗ ꯑꯃꯨꯛ ꯐꯝꯊꯍꯜꯂꯤ꯫ ꯔꯤꯅꯥꯗꯤ ꯇꯧꯔꯤꯕ ꯈꯨꯗꯤꯡ ꯑꯗꯨꯗ ꯃꯁꯥꯗꯣ ꯑꯃꯨꯛꯇꯣꯏꯕ ꯂꯣꯏ꯫ ꯁꯥꯈꯤꯅ ꯊꯣꯏꯕꯤꯗ ꯃꯨꯟꯅ ꯌꯦꯡꯗꯨꯅ ꯍꯥꯏꯔꯛꯏ, "ꯏꯕꯦꯝꯃ, ꯅꯃꯥꯟꯅꯕꯤꯁꯦ ꯀꯅꯥꯒꯨꯝꯕ ꯑꯃꯒꯤ ꯊꯋꯥꯏꯅ ꯀꯣꯏꯁꯦꯟ ꯁꯦꯟꯅꯗꯨꯅ ꯂꯩꯔꯤ꯫ ꯂꯨꯗꯧꯔꯤ꯫ ꯍꯧꯖꯤꯛꯄꯨꯗꯤ ꯀꯔꯤꯁꯨ ꯇꯧꯔꯔꯣꯏꯗ꯫ ꯌꯨꯝꯗ ꯅꯤꯡꯊꯤꯖꯅ ꯄꯣꯊꯥꯍꯜꯂꯨꯔꯣ꯫ ꯑꯗꯨꯒꯅꯦ, ꯍꯌꯦꯡ ꯅꯨꯃꯤꯗꯥꯡ ꯋꯥꯏꯔꯝ ꯌꯥꯆꯪꯂꯛꯄꯗ ꯂꯥꯏ ꯈꯣꯏꯔꯨꯝ ꯊꯣꯛꯁꯤ꯫ ꯉꯁꯤꯗꯤ ꯅꯨꯃꯤꯠ ꯊꯕꯥꯜꯁꯨ ꯄꯥꯡꯗꯦ꯫ ꯂꯥꯏꯅ ꯃꯤ ꯆꯥꯕ ꯅꯨꯃꯤꯠ ꯍꯥꯏꯕꯗꯨ ꯇꯥꯏ꯫" ꯁꯥꯈꯤ ꯏꯃꯨꯡꯗꯒꯤ ꯆꯦ ꯀꯂꯝ ꯂꯧꯊꯣꯔꯛꯇꯨꯅ ꯔꯤꯅꯥꯗ ꯄꯤ꯫ ꯁꯥꯈꯤꯅ, "ꯁꯦ, ꯁꯦ, ꯁꯤꯗ ꯏꯁꯤꯜꯂꯨ꯫ ꯂꯥꯏ ꯈꯨꯔꯨꯝꯕꯗ ꯆꯪꯒꯗꯕ ꯄꯣꯠꯂꯝꯁꯤꯡ ꯑꯗꯣ ꯑꯩ ꯍꯥꯏꯔꯛꯀꯦ꯫" ꯔꯤꯅꯥ ꯁꯥꯈꯤꯅ ꯍꯥꯏꯕꯁꯤꯡꯗꯣ ꯆꯦꯗꯨꯗ ꯑꯃꯠꯇ ꯆꯤꯊꯗꯅ ꯏꯁꯤꯜꯂꯤ꯫ ꯁꯥꯈꯤꯅ, "ꯌꯦꯡꯉꯨꯍꯦ, ꯑꯩꯅ ꯍꯧꯖꯤꯛꯇ ꯍꯥꯏꯔꯤꯕ ꯄꯣꯠꯂꯝꯁꯤꯡꯗꯣ ꯑꯃꯠꯇ ꯆꯤꯊ ꯅꯥꯟꯊꯕ ꯌꯥꯗꯦꯀꯣ꯫ ꯑꯗꯨꯒ ꯅꯪꯅ ꯃꯥꯒꯤ ꯏꯃꯥꯈꯣꯏꯗꯁꯨ ꯄꯥꯎꯗꯣ ꯍꯥꯏꯈ꯭ꯔꯣꯀꯣ꯫" ꯔꯤꯅꯥꯅ, "ꯍꯣꯏ ꯏꯅꯦ, ꯑꯩ ꯍꯥꯏꯈ꯭ꯔꯒꯦ꯫" ꯁꯥꯈꯤꯅ, "ꯌꯥꯔꯦ, ꯌꯥꯔꯦ, ꯅꯈꯣꯏꯁꯨ ꯌꯨꯝꯗ ꯑꯃꯨꯛ ꯍꯟꯖꯔꯣ꯫" "ꯍꯣꯏ ꯏꯅꯦ, ꯐꯅꯤ꯫ ꯑꯗꯨꯗꯤ ꯑꯩꯈꯣꯏ ꯑꯃꯨꯛ꯫" "ꯌꯧꯔꯣ, ꯌꯧꯔꯣ꯫" ꯃꯈꯣꯏ ꯑꯅꯤꯃꯛ ꯁꯥꯈꯤ ꯈꯣꯏꯗꯒꯤ ꯊꯣꯔꯛꯇꯨꯅ ꯔꯤꯅꯥꯒꯤ ꯃꯌꯨꯝꯗ ꯂꯥꯛꯂꯦ꯫ ꯔꯤꯅꯥꯅ, "ꯏꯃꯥ! ꯏꯃꯥ!" ꯃꯦꯃꯤꯅ, "ꯀꯔꯤ ꯇꯧꯔꯦ? ꯏꯃꯨꯡ ꯐꯥꯎꯕ ꯆꯪꯂꯛꯇ꯭ꯔꯤꯉꯩꯗ ꯑꯗꯨꯛ ꯀꯟꯅ ꯀꯧꯔꯤꯗꯨꯕꯣ?" ꯔꯤꯅꯥꯅ, "ꯀꯩꯁꯨ ꯇꯧꯗꯦ꯫ ꯑꯩꯈꯣꯏ ꯆꯥꯛ ꯂꯣꯏꯔꯕ꯭ꯔꯣ?" ꯃꯤꯃꯤꯅ, "ꯑꯦ, ꯊꯣꯏꯕꯤ, ꯏꯆꯥꯁꯨ ꯌꯥꯎꯔꯛꯏꯗꯅ꯫" "ꯍꯣꯏ, ꯏꯃꯥ꯫" ꯃꯤꯃꯤꯅ, "ꯅꯠꯇꯦ, ꯅꯈꯣꯏꯕꯨ ꯑꯌꯨꯛꯁꯤꯗ ꯀꯗꯥꯏ ꯆꯠꯂꯨꯔꯤꯕꯅꯣ? ꯄꯨꯡꯁꯨ ꯑꯥ ꯌꯧꯔꯝꯂꯅꯤ꯫ ꯌꯦꯡꯉꯨ, ꯏꯃꯥꯅ ꯆꯥꯛ ꯂꯣꯏꯔꯕꯅꯤꯅ ꯅꯈꯣꯏ ꯑꯅꯤ ꯆꯥꯛꯇꯨ ꯄꯨꯟꯅ ꯆꯥꯊꯣꯛꯃꯤꯟꯅꯔꯔꯣ꯫ ꯀꯣꯂꯦꯖ ꯆꯠꯄ ꯑꯃꯨꯛ ꯊꯦꯡꯈꯤꯅꯤ꯫" "ꯏꯃꯥ, ꯉꯁꯤꯗꯤ ꯀꯣꯂꯦꯖ ꯆꯠꯂꯔꯣꯏꯗ꯫" ꯃꯤꯃꯤꯅ, "ꯀꯔꯤ ꯇꯧꯔꯕ?" "ꯑꯣ, ꯊꯦꯡꯉꯦ, ꯐꯔꯛ ꯇꯥꯔꯅꯤ ꯍꯥꯏꯕꯅꯦ꯫" ꯃꯤꯃꯤ ꯐꯛꯂꯥꯡꯗ ꯊꯦꯠꯂꯤꯕ ꯘꯔꯤ ꯑꯗꯨ ꯌꯦꯡꯉꯤ꯫ ꯄꯨꯡꯁꯨ 10 ꯍꯦꯜꯂꯝꯂꯦ꯫ "ꯅꯈꯣꯏꯕꯨ ꯉꯁꯥꯏꯗꯒꯤ ꯀꯗꯥꯏ ꯀꯗꯥꯏꯗ ꯆꯠꯂꯨꯔꯤꯕꯅꯣ ꯍꯥꯏꯕꯅꯤ? ꯀꯣꯂꯦꯖꯀ ꯆꯠꯅꯤ ꯈꯪꯗꯕ ꯃꯈꯩ꯫" "ꯏꯃꯥ, ꯆꯥꯛ ꯂꯥꯝꯃꯤ꯫ ꯆꯥꯛ ꯍꯥꯟꯅ ꯆꯥꯔꯨꯈꯤꯁꯤ꯫ ꯑꯗꯨꯒ ꯑꯩ ꯀꯣꯟꯅ ꯍꯥꯏꯒꯦꯕ꯫" ꯃꯈꯣꯏ ꯑꯍꯨꯝꯃꯛ ꯏꯃꯨꯡꯗ ꯄꯨꯟꯅ ꯆꯪꯃꯤꯟꯅꯈ꯭ꯔꯦ꯫ ꯆꯥꯛ ꯏꯁꯤꯡ ꯂꯣꯏꯗꯨꯅ ꯃꯈꯣꯏ ꯑꯍꯨꯝꯃꯛ ꯉꯥꯏꯍꯥꯛ ꯐꯝꯗꯨꯅ ꯄꯣꯊꯥꯔꯤ꯫ ꯔꯤꯅꯥꯅ ꯃꯤꯃꯤꯗ ꯋꯥꯔꯤꯁꯤꯡꯗꯨ ꯇꯝꯃꯤ꯫ "ꯑꯣ, ꯑꯣꯟꯊꯣꯛꯏꯗ, ꯏꯆꯥꯒꯤ ꯗꯁꯥꯁꯦ꯫ ꯊꯣꯏꯅ ꯈꯟꯖꯤꯜꯂꯨꯔꯅꯨ꯫ ꯍꯌꯦꯡ ꯂꯥꯏ ꯇꯤꯟ ꯈꯣꯏꯔꯝ ꯊꯣꯛꯂꯒꯅꯦ ꯑꯗꯨꯝ ꯐꯖꯈ꯭ꯔꯁꯅꯤ꯫ ꯅꯈꯣꯏ ꯄꯣꯊꯥꯈꯣꯀꯣ, ꯏꯃꯥꯗꯤ ꯏꯃꯨꯡꯒꯤ ꯊꯕꯛ ꯏꯪꯈꯥꯡ ꯈꯤꯠꯇ ꯂꯣꯏꯁꯤꯜꯂꯨꯈꯤꯒꯦ꯫" ꯔꯤꯅꯥ ꯊꯣꯏꯕꯤꯗꯒꯤ ꯐꯣꯟꯗꯨ ꯂꯧꯗꯨꯅ ꯊꯣꯏꯕꯤꯒꯤ ꯌꯨꯝꯒ ꯄꯥꯎ ꯑꯗꯨ ꯐꯥꯎꯅꯔꯤ꯫ ꯑꯗꯨꯗꯒꯤ ꯐꯣꯟ ꯑꯗꯨ ꯊꯝꯂꯕ ꯃꯇꯨꯡꯗ ꯔꯤꯅꯥ ꯑꯀꯥꯁꯇ ꯑꯃꯨꯛ ꯇꯧꯏ꯫ ꯑꯀꯥꯁꯅ, "ꯍꯜꯂꯣ, ꯊꯣꯏꯕꯤ?" ꯔꯤꯅꯥꯅ, "ꯑꯩ ꯔꯤꯅꯥ, ꯊꯣꯏꯕꯤꯒꯤ ꯃꯃꯥꯟꯅꯕꯤꯅꯦ꯫ ꯊꯣꯏꯕꯤꯗꯣ ꯃꯁꯥ ꯈꯔ ꯅꯨꯡꯉꯥꯏꯇꯦ꯫ ꯄꯥꯎ ꯑꯁꯤ ꯇꯝꯒꯦꯗꯅ ꯇꯧꯔꯛꯄꯅꯤ꯫ ꯌꯨꯝꯗꯁꯨ ꯄꯥꯎꯗꯤ ꯍꯥꯏꯈ꯭ꯔꯦ꯫ ꯁꯣꯝꯁꯨ ꯌꯥꯎꯍꯟꯖꯅꯤꯡꯉꯤ꯫" ꯑꯀꯥꯁꯅ, "ꯍꯥ? ꯊꯣꯏꯕꯤꯕꯣ?" ꯉꯥꯏꯍꯥꯛ ꯋꯥꯔꯤ ꯁꯥꯟꯅꯔꯕ ꯃꯇꯨꯡꯗ ꯐꯣꯟ ꯑꯗꯨꯁꯨ ꯊꯝꯅꯈ꯭ꯔꯦ꯫ ꯊꯣꯏꯕꯤ ꯐꯝꯂꯝꯕꯗꯒꯤ ꯐꯨꯛ ꯍꯧꯒꯠꯇꯨꯅ ꯔꯤꯅꯥꯗ ꯃꯨꯟꯅ ꯌꯦꯡꯉꯤ꯫ ꯔꯤꯅꯥꯅ, "ꯊꯣꯏꯕꯤ, ꯀꯩꯗꯧꯔꯒꯦ?" ꯊꯣꯏꯕꯤꯅ, "ꯅꯪꯅ ꯃꯤ ꯃꯌꯥꯝ ꯑꯃ ꯑꯋꯥꯕ ꯅꯪꯍꯟꯒꯗꯧꯔꯤ꯫" ꯅꯥꯀꯜ ꯑꯃꯔꯣꯝꯗꯅ ꯈꯨꯡꯒꯪꯗꯅꯤ꯫ ꯑꯀꯥꯁꯀꯤ ꯐꯣꯟ ꯑꯗꯨ ꯈꯤꯡꯂꯛꯏ꯫ ꯄꯣꯀꯦꯠꯇꯒꯤ ꯁꯠ ꯁꯠꯇꯨꯅ, "ꯍꯜꯂꯣ, ꯊꯣꯏꯕꯤ?" "ꯅꯪ ꯑꯩꯕꯨ ꯅꯨꯡꯁꯤꯕ꯭ꯔꯥ?" "ꯀꯔꯤ ꯇꯧꯔꯒꯦ ꯅꯪꯕꯣ?" "ꯅꯪ ꯑꯩꯕꯨ ꯅꯨꯡꯁꯤꯔꯗꯤ ꯑꯩꯒꯤ ꯅꯥꯛꯇ ꯊꯨꯅ ꯂꯥꯛꯑꯣ꯫ ꯑꯩ ꯌꯥꯝ ꯋꯥꯔꯦ ꯑꯀꯥꯁ, ꯑꯩ ꯌꯥꯝ ꯋꯥꯔꯦ꯫" ꯑꯀꯥꯁ ꯃꯊ꯭ꯋꯥꯏ ꯋꯥꯕꯅ ꯃꯁꯥꯗꯨ ꯂꯩꯕ ꯉꯝꯗ꯭ꯔꯦ꯫ ꯒꯥꯔꯤꯗꯣ ꯃꯅꯤꯡ ꯐꯠ ꯍꯟꯗꯣꯛꯇꯨꯅ ꯒꯦꯠ ꯑꯗꯣꯝꯗ ꯊꯧꯗꯣꯛꯈ꯭ꯔꯦ꯫ ꯑꯀꯥꯁꯅ, "ꯏꯃꯥ! ꯏꯃꯥ!" ꯇꯥꯗꯦ꯫ ꯊꯣꯏꯁꯨ ꯏꯃꯨꯡꯗꯒꯤ ꯊꯣꯔꯛꯏ꯫ ꯊꯣꯏꯅ, "ꯗꯥ ꯑꯀꯥꯁ, ꯏꯃꯥꯗꯤ ꯀꯩꯊꯦꯜꯗꯒꯤ ꯄꯣꯠ ꯆꯩ ꯂꯩꯕ ꯆꯠꯈ꯭ꯔꯤꯌꯦ꯫ ꯍꯜꯂꯛꯂꯅꯤ꯫ "ꯗꯥ ꯑꯥꯀꯥꯁ, ꯀꯥꯈꯠꯂꯛꯑꯣ꯫" ꯁꯤ ꯍꯥꯏꯗꯨꯅ ꯃꯣꯔꯥ ꯑꯃ ꯄꯤ꯫ ꯑꯥꯀꯥꯁ ꯐꯝꯅꯤꯡꯕꯒꯤ ꯋꯥꯈꯜꯒ ꯆꯪꯗ꯭ꯔꯦ ꯃꯁꯥꯗꯣ꯫ ꯂꯥꯡꯇꯛꯅꯕꯅ ꯂꯣꯏꯔꯦ꯫ ꯑꯥꯀꯥꯁꯅ, "ꯊꯣꯏ, ꯍꯧꯖꯤꯛ ꯀꯅꯥ ꯀꯅꯥ ꯆꯠꯄ ꯇꯥꯔꯦ?" ꯊꯣꯏꯅ, "ꯀꯩꯅꯣ, ꯏꯃꯥꯒ ꯑꯩꯒ ꯗꯥ ꯑꯥꯀꯥꯁꯀ ꯑꯩꯈꯣꯏ ꯑꯍꯨꯝ ꯆꯠꯇꯣꯏ ꯅꯠꯇ꯭ꯔꯣ?" ꯑꯥꯀꯥꯁꯅ, "ꯑꯣ, ꯐꯔꯦ, ꯐꯔꯦ꯫ ꯗꯥ ꯑꯥꯀꯥꯁ, ꯆꯥ ꯂꯣꯜꯂꯛꯀꯦ, ꯆꯥ ꯊꯛꯁꯤ꯫" ꯑꯥꯀꯥꯁꯅ, "ꯂꯣꯜꯂꯨꯔꯅꯨꯗ, ꯑꯩ ꯀꯔꯤꯁꯨ ꯊꯛꯅꯤꯡꯗ꯭ꯔꯦ꯫" ꯇꯥꯟꯖꯥꯗꯨꯗ ꯑꯥꯀꯥꯁꯀꯤ ꯐꯣꯟꯗꯣ ꯄꯣꯀꯦꯠꯇꯒꯤ ꯁꯠ ꯁꯠꯇꯣꯛꯇꯨꯅ, "ꯍꯦꯜꯂꯣ?" "ꯅꯪ ꯊꯨꯅ ꯂꯥꯛꯑꯣ, ꯅꯪ ꯊꯨꯅ ꯂꯥꯛꯑꯣ" ꯍꯥꯏꯗꯨꯅ ꯊꯣꯏꯕꯤꯗꯣ ꯍꯤꯛꯅ ꯍꯤꯛꯅ ꯑꯃꯨꯛꯁꯨ ꯀꯞꯂꯛꯏ꯫ "ꯑꯩꯕꯨ ꯀꯟꯕꯤꯌꯨ, ꯑꯩꯕꯨ ꯍꯥꯠꯄꯤꯒꯅꯨ, ꯑꯩꯕꯨ ꯀꯟꯕꯤꯌꯨ, ꯑꯩꯕꯨ ꯍꯥꯠꯄꯤꯒꯅꯨ꯫" ꯑꯥꯀꯥꯁꯅ, "ꯊꯣꯏꯕꯤ, ꯊꯣꯏꯕꯤ!" ꯑꯥꯀꯥꯁ ꯋꯥꯍꯩꯁꯤꯡ ꯑꯗꯣ ꯍꯥꯟꯅ ꯇꯥꯈ꯭ꯔꯕꯒꯨꯝ, ꯈꯣꯟꯖꯦꯜ ꯑꯗꯨꯁꯨ ꯀꯔꯤꯒꯨꯝꯕ ꯃꯍꯥꯛꯅ ꯍꯥꯟꯅ ꯇꯥꯈꯤꯕꯒꯤ ꯃꯑꯣꯡꯗ ꯊꯣꯏꯕꯤꯒꯤ ꯈꯣꯟꯖꯦꯜ ꯃꯥꯟꯗꯕꯒꯨꯝ ꯇꯧ, ꯏꯉꯛꯁꯨ ꯉꯛꯏ꯫ ꯏꯃꯥꯗꯨꯕꯨ ꯍꯜꯂꯛꯈꯤꯔꯣꯏꯗ꯭ꯔꯥ ꯖꯥꯠꯂꯥ? ꯃꯇꯝꯁꯦ ꯊꯦꯡꯖꯤꯜꯂꯛꯀꯗꯧꯔꯤ꯫ ꯄꯨꯡ ꯌꯦꯡꯉꯤ꯫ ꯄꯨꯡ 2ꯒ ꯃꯤꯅꯤꯠ 20 ꯆꯠꯂꯝꯂꯦ꯫ ꯏꯃꯨꯡꯗ ꯑꯃꯨꯛ ꯊꯣꯏꯒꯤ ꯐꯣꯟ ꯑꯗꯨ ꯈꯤꯡꯂꯛꯏ꯫ ꯊꯣꯏꯅ, "ꯍꯦꯜꯂꯣ, ꯆꯦ, ꯏꯃꯥ ꯂꯩꯕ꯭ꯔꯥ?" "ꯂꯩꯇꯦ, ꯀꯩꯊꯦꯜ ꯆꯠꯈꯤꯌꯦ꯫" "ꯅꯈꯣꯏ ꯊꯨꯅ ꯂꯥꯛꯑꯣ, ꯑꯩ ꯌꯥꯝꯅ ꯋꯥꯔꯦ꯫ ꯊꯣꯏ, ꯑꯩ ꯌꯥꯝꯅ ꯋꯥꯔꯦ꯫" ꯑꯗꯨꯗꯁꯨ ꯑꯃꯨꯛꯀꯁꯨ ꯍꯤꯛ ꯍꯤꯛ ꯀꯞꯂꯛꯏ꯫ ꯊꯣꯏꯅ, "ꯆꯦ, ꯀꯩꯗꯧꯔꯒꯦ? ꯆꯦ!" ꯑꯥꯀꯥꯁꯇꯤ ꯄꯥꯈꯠꯄꯅ ꯂꯣꯏꯔꯕꯅꯤ꯫ "ꯊꯣꯏ, ꯏꯃꯥꯗꯨꯕꯨ ꯀꯌꯥꯝ ꯀꯨꯏꯔꯛꯀꯗꯣꯏꯖꯥꯠꯅꯣ? ꯆꯠꯂꯒ ꯂꯧꯔꯨꯔꯁꯤꯔꯥ?" ꯑꯥꯀꯥꯁ ꯃꯆꯤꯜꯗ ꯇꯨꯃꯤꯟꯅ, "ꯍꯧꯖꯤꯛꯀꯤ ꯈꯣꯟꯖꯦꯜꯗꯨꯕꯨ ꯑꯩꯕꯨ ꯍꯥꯟꯅ ꯃꯃꯥꯡꯗ ꯇꯥꯈ꯭ꯔꯕꯒꯨꯝ" ꯃꯨꯔꯨꯝ ꯃꯨꯔꯨꯝ ꯁꯣꯜꯂꯤ꯫ ꯊꯣꯏꯅ, "ꯗꯥ ꯑꯥꯀꯥꯁ, ꯀꯩꯗꯧꯔꯦ?" "ꯀꯩꯁꯨ ꯇꯧꯗꯦ꯫" ꯊꯣꯏꯅ, "ꯗꯥ ꯑꯥꯀꯥꯁ, ꯑꯩꯗꯤ ꯌꯥꯝꯅ ꯀꯤꯖꯩ꯫ ꯃꯃꯥꯡꯗꯁꯨ ꯑꯋꯥꯡ ꯂꯩꯀꯥꯏꯗꯒꯤ ꯁꯣꯅꯤꯌꯥ ꯀꯧꯕꯤ ꯑꯃ ꯏꯝꯐꯥꯜꯗ ꯀꯣꯂꯦꯖ ꯇꯝꯂꯒ ꯂꯩ ꯍꯥꯏꯔꯒ ꯃꯥꯒꯤ ꯀꯥꯗ ꯊꯧꯔꯤ ꯌꯥꯟꯗꯨꯅ ꯁꯤ ꯂꯩꯔꯝꯃꯦ ꯍꯥꯏꯅꯈꯤꯕꯗꯣ, ꯑꯩꯗꯤ ꯌꯥꯝꯅ ꯄꯥꯈꯠꯂꯤ꯫" ꯑꯥꯀꯥꯁ ꯋꯥꯍꯩꯁꯤꯡ ꯑꯗꯨ ꯇꯥꯕꯗ ꯃꯁꯥꯗꯨ ꯁ꯭ꯋꯥꯏ ꯂꯥꯎꯏ꯫ ꯃꯤꯀꯨꯞꯁꯤꯗ ꯃꯁꯥ ꯄꯨꯝꯕ ꯍꯨꯃꯥꯡ ꯀꯥꯡꯕ ꯍꯧꯔꯛꯂꯤ꯫ ꯑꯃꯨꯛ ꯍꯟꯅ ꯊꯣꯏꯒꯤ ꯐꯣꯟ ꯑꯗꯨ ꯈꯤꯡꯉꯛꯏ꯫ ꯍꯟꯗꯛꯇꯤ ꯔꯤꯅꯥꯅ ꯑꯣꯏꯗꯨꯅ ꯂꯩꯔꯝꯂꯦ꯫ "ꯍꯦꯜꯂꯣ, ꯊꯣꯏ ꯅꯠꯇ꯭ꯔꯥ?" ꯊꯣꯏꯅ, "ꯃꯥꯅꯤ, ꯀꯅꯥ?" ꯔꯤꯅꯥꯅ, "ꯑꯩ ꯔꯤꯅꯥ, ꯅꯈꯣꯏ ꯆꯤꯆꯦꯒꯤ ꯃꯃꯥꯟꯅꯕꯤꯅꯦ꯫" "ꯑꯣ, ꯆꯤꯆꯦ, ꯑꯩꯈꯣꯏ ꯆꯤꯆꯦꯗꯨꯕꯨ?" "ꯀꯔꯤꯁꯨ ꯇꯧꯗꯦꯗ꯫ ꯅꯈꯣꯏ ꯂꯥꯛꯄ ꯂꯝꯕꯤꯗ ꯉꯥꯎꯗꯅꯕ ꯍꯥꯏꯗꯅ ꯑꯩ ꯖꯒꯥꯗꯨ ꯇꯥꯛꯀꯦ꯫ ꯑꯗꯨꯗꯤ ꯗꯥ ꯑꯀꯥꯁ ꯄꯥꯏꯍꯜꯂꯛꯀꯦ꯫" ꯔꯤꯅꯥꯅ ꯊꯣꯏꯕꯤꯒꯤ ꯂꯩꯐꯝꯗꯣ ꯑꯀꯥꯁꯇ ꯇꯥꯛꯂꯛꯏ꯫ ꯃꯤꯀꯨꯞꯁꯤꯗ ꯑꯀꯥꯁ ꯃꯍꯥꯛꯀꯤ ꯃꯁꯥꯗ ꯊꯛ ꯊꯛ ꯅꯤꯛꯄꯒꯨꯝ ꯀꯔꯤꯒꯨꯝ ꯐꯣꯟ ꯑꯗꯨꯁꯨ ꯊꯝꯈ꯭ꯔꯦ꯫ ꯃꯈꯣꯏ ꯑꯅꯤꯁꯨ ꯔꯥꯁꯤ ꯍꯜꯂꯛꯄ ꯈꯧꯔꯥꯡꯅ ꯉꯥꯏꯔꯤ꯫ ꯅꯥꯀꯜ ꯑꯃꯔꯣꯝꯗꯅ ꯏꯝꯐꯥꯜꯗꯅꯤ꯫ ꯊꯣꯏꯕꯤꯅ, "ꯔꯤꯅꯥ, ꯑꯩ ꯆꯠꯂꯒꯦ, ꯊꯦꯡꯖꯤꯜꯂꯛꯀꯗꯧꯔꯦ꯫" ꯔꯤꯅꯥꯅ, "ꯑꯩꯒ ꯄꯨꯟꯅ ꯆꯠꯃꯤꯟꯅꯁꯦ꯫" ꯊꯣꯏꯕꯤꯅ, "ꯌꯥꯔꯅꯤꯗ꯫" ꯔꯤꯅꯥꯅ, "ꯐꯔꯦ ꯑꯗꯣ, ꯅꯪ ꯉꯁꯥꯏ ꯏꯅꯦꯅ ꯀꯔꯤꯁꯨ ꯇꯧꯔꯔꯣꯏ ꯍꯥꯏꯗꯨꯗꯤ ꯍꯦꯟꯅ ꯈꯟꯖꯤꯜꯂꯨꯔꯅꯨꯗ꯫" ꯊꯣꯏꯕꯤꯅ, "ꯀꯔꯤꯁꯨ ꯈꯟꯗꯦꯗ꯫" ꯔꯤꯅꯥꯅ, "ꯍꯌꯦꯡꯗꯣ ꯑꯩ ꯅꯈꯣꯏꯕꯨ ꯂꯧꯕ ꯂꯥꯛꯀꯦ꯫" ꯉꯥꯏꯍꯥꯛꯀꯤ ꯃꯇꯨꯡ ꯊꯣꯏꯕꯤꯁꯨ ꯑꯁꯨꯃꯛ ꯂꯥꯛꯄꯅ ꯃꯍꯥꯛꯀꯤ ꯂꯩꯐꯝꯗꯨ ꯌꯧꯔꯛꯂꯦ꯫ ꯀꯥꯗ ꯆꯪꯗꯨꯅ ꯃꯐꯤ ꯍꯣꯡꯗꯣꯛꯏ꯫ ꯃꯄꯥꯟꯂꯣꯝꯗꯒꯤ, "ꯏꯕꯦꯝꯃ!" ꯊꯣꯏꯕꯤꯅ, "ꯍꯥꯎ ꯑꯕꯣꯛ!" ꯍꯥꯏꯗꯨꯅ ꯃꯍꯥꯛꯁꯨ ꯃꯄꯥꯜ ꯊꯣꯔꯛꯏ꯫ ꯑꯍꯟꯗꯣ ꯏꯃꯨꯡꯗ ꯄ꯭ꯔꯞ ꯄ꯭ꯔꯞ ꯑꯃꯨꯛ ꯆꯪꯈꯤꯕꯗꯨ ꯎꯏ꯫ ꯊꯣꯏꯕꯤ ꯃꯇꯨꯡ ꯏꯟꯅꯗꯨꯅ ꯏꯃꯨꯡꯗ ꯆꯪꯏ꯫ ꯑꯍꯟ ꯑꯗꯣ ꯃꯅꯤꯡ ꯊꯣꯡ ꯑꯗꯣꯝꯗ ꯑꯃꯨꯛ ꯐꯠ ꯊꯣꯛꯈꯤ꯫ ꯊꯣꯏꯕꯤꯁꯨ ꯃꯄꯥꯟ ꯊꯣꯛꯄ ꯇꯣꯏꯂꯦꯠ ꯆꯪꯕ ꯃꯥꯟꯗꯅ ꯃꯥꯡꯒꯣꯜꯗ ꯊꯣꯔꯛꯇꯨꯅ ꯊꯥꯔꯤꯕ ꯆꯤꯌꯥꯔꯗꯨꯗ ꯐꯝꯊꯔꯤ꯫ ꯅꯍꯥꯟ ꯃꯈꯩ ꯊꯣꯏꯅ ꯌꯦꯡꯁꯤꯜꯂꯨꯗ ꯐꯛꯂꯥꯡꯗ ꯂꯩ ꯄꯔꯦꯡꯅ ꯀꯣꯏꯁꯤꯟꯗꯨꯅ ꯊꯦꯠꯂꯤꯕ ꯐꯣꯇꯣ ꯑꯗꯨ ꯉꯁꯤꯗꯤ ꯃꯤꯠ ꯆꯥꯟꯅꯔꯨꯔꯦ꯫ ꯐꯣꯇꯣꯗꯨ ꯎꯔꯨꯕ ꯃꯤꯀꯨꯞꯇꯨꯗ ꯊꯣꯏꯕꯤ ꯃꯁꯥꯗꯨ ꯁ꯭ꯋꯥꯏ ꯂꯥꯎꯏ꯫ ꯐꯝꯂꯝꯕꯗꯒꯤ ꯐꯨꯛ ꯍꯧꯒꯠꯇꯨꯅ ꯁꯨꯃꯥꯡꯗ ꯆꯦꯟꯊꯣꯔꯛꯏ꯫ ꯇꯁꯦꯡꯅ ꯍꯥꯏꯔꯕꯗ, ꯃꯍꯥꯛꯄꯨ ꯉꯥꯏꯍꯥꯛ ꯂꯩꯇꯅ ꯀꯧꯅꯔꯤꯕ ꯌꯨꯝ ꯑꯁꯤꯒꯤ ꯌꯨꯝꯕꯨꯔꯦꯝꯕꯤꯅꯤ ꯍꯥꯏꯗꯨꯅ ꯂꯩꯔꯤꯕ ꯑꯍꯜ ꯑꯁꯤ ꯃꯃꯥꯡꯒꯤ ꯃꯇꯝꯗ ꯁꯤꯈ꯭ꯔꯕ ꯑꯣꯏꯔꯤ꯫ ꯃꯍꯥꯛ ꯁꯤꯈꯤꯕꯒꯤ ꯂꯩ ꯄꯔꯦꯡ ꯍꯨꯛꯄ ꯐꯣꯇꯣ ꯑꯗꯨꯅꯤ ꯃꯈꯣꯏꯒꯤ ꯃꯥꯡꯒꯣꯜ ꯑꯁꯤꯗ ꯊꯦꯠꯂꯝꯂꯤꯕ꯫ ꯑꯁꯤ ꯈꯛꯇꯁꯨ ꯅꯠꯇꯅ, ꯃꯃꯥꯡꯒꯤ ꯃꯇꯝꯗ ꯌꯨꯝ ꯚꯔꯥ ꯑꯁꯤꯗ ꯂꯩꯔꯝꯕꯗꯒꯤ ꯀꯔꯤꯒꯨꯝꯕ ꯊꯧꯗꯣꯛ ꯈꯔꯗꯒꯤ ꯂꯩꯈꯤꯗ꯭ꯔꯕꯤ ꯅꯨꯄꯤ ꯑꯗꯨꯒꯤ ꯁꯛꯇꯝ ꯑꯗꯨꯕꯨꯁꯨ ꯃꯥꯡꯒꯣꯜ ꯑꯗꯨꯗ ꯂꯩ ꯄꯔꯦꯡ ꯍꯨꯛꯅ ꯐꯣꯇꯣ ꯑꯗꯨ ꯊꯦꯠꯂꯒ ꯂꯩ꯫ ꯅꯥꯀꯜ ꯑꯃꯔꯣꯝꯗꯅ ꯈꯨꯡꯒꯪꯗꯅꯤ꯫ ꯑꯥꯀꯥꯁꯅ, "ꯏꯃꯥ, ꯊꯦꯡꯉꯤ, ꯆꯠꯅꯕ ꯇꯧꯁꯤꯗꯅ꯫" ꯔꯥꯁꯤꯅ, "ꯍꯣꯏ, ꯍꯣꯏ, ꯆꯠꯁꯤ꯫" ꯑꯥꯀꯥꯁ ꯒꯥꯔꯤꯗꯨ ꯊꯧꯕ ꯍꯧꯔꯛꯂꯤ꯫ ꯊꯣꯏꯅ ꯔꯥꯁꯤꯒꯤ ꯄꯥꯝꯕꯣꯝꯗ, ꯑꯗꯨꯒ ꯔꯥꯁꯤꯅ ꯁꯤꯠꯇꯨꯗ ꯉꯥꯊꯗꯨꯅ ꯃꯅꯤꯡ ꯁꯤꯠꯇ ꯐꯝꯕꯗꯣ ꯑꯥꯀꯥꯁꯅ ꯃꯃꯥꯡ ꯃꯤꯡꯁꯦꯜꯗꯒꯤ ꯎꯏ꯫ ꯑꯥꯀꯥꯁ ꯋꯥꯈꯜ ꯑꯃꯗ ꯃꯪꯕꯒꯨꯝ ꯀꯔꯤꯒꯨꯝ ꯃꯁꯥꯗꯨ ꯏꯇꯥꯎ ꯇꯥꯎꯅ ꯒꯥꯔꯤꯗꯣ ꯂꯦꯞꯇꯅ ꯊꯧꯔꯤ꯫ ꯀꯔꯣꯝꯗꯒꯤꯅꯣ ꯁꯨꯡꯈꯪ ꯈꯪꯍꯧꯗꯦ꯫ ꯌꯥꯡꯅ ꯆꯦꯜꯂꯤꯕ ꯒꯥꯔꯤ ꯑꯗꯨꯒꯤ ꯃꯃꯥꯡꯃꯛꯇꯗ ꯀꯔꯤꯅꯣ ꯀꯅꯥꯅꯣ ꯍꯥꯏꯕꯁꯨ ꯅꯤꯡꯊꯤꯖꯅ ꯎꯍꯧꯗꯦ꯫ ꯀꯔꯤꯒꯨꯝꯕ ꯃꯨꯁꯤꯟ ꯃꯨꯅ ꯃꯤꯒꯨꯝ ꯀꯔꯤꯒꯨꯝ ꯇꯧꯕ ꯑꯃꯅ ꯐꯠ ꯆꯦꯟꯈꯤꯕꯒꯨꯝ꯫ ꯑꯥꯀꯥꯁ ꯄꯥꯈꯠꯅ ꯃꯃꯤꯠꯇꯨ ꯈꯪꯎꯏ ꯎꯏꯁꯤꯟꯗꯨꯅ ꯕ꯭ꯔꯦꯛ ꯑꯗꯨ ꯑꯔꯩꯕꯤꯗ ꯅꯦꯠꯁꯜꯂꯤ꯫ ꯑꯥꯀꯥꯁꯀꯤ ꯃꯊꯧꯗꯨꯗ ꯊꯣꯏꯅ, "ꯗꯥ ꯀꯥꯁ, ꯀꯔꯤ ꯀꯔꯤ ꯇꯧꯔꯒꯦ?" ꯑꯥꯀꯥꯁ ꯃꯁꯥꯗꯨ ꯅꯤꯛꯂꯤ ꯅꯤꯛꯂꯤ ꯄꯥꯈꯠꯅ ꯃꯁꯥꯗꯨ ꯐꯝꯂꯤꯕ ꯁꯤꯠꯇꯨꯗꯒꯤ ꯃꯃꯥꯡꯂꯣꯝꯗ ꯈꯖꯤꯛ ꯀꯥꯡꯈꯠꯂꯞ ꯇꯧꯅ ꯍꯥꯏꯐꯦꯠꯇꯪ ꯌꯦꯡꯂꯝꯂꯒ, "ꯏꯃꯥ, ꯍꯧꯖꯤꯛꯇ ꯒꯥꯔꯤ ꯃꯃꯥꯡꯗ ꯃꯤ ꯑꯃ ꯆꯦꯟꯁꯤꯜꯂꯛꯈꯤꯕꯗꯣ, ꯑꯩꯕꯨ, ꯃꯗꯨꯕꯨ?" ꯔꯥꯁꯤ ꯃꯃꯥꯏꯗꯨ ꯂꯩ ꯂꯩꯗꯅ ꯀꯣꯏꯌꯦꯡ ꯌꯦꯡꯉꯤ꯫ ꯃꯅꯤꯡ ꯃꯃꯥꯡ ꯑꯣꯏ ꯌꯦꯠꯇ, ꯑꯗꯨꯕꯨ ꯃꯐꯝꯗꯨꯗꯗꯤ ꯀꯅꯥꯁꯨ ꯂꯩꯕ ꯎꯗ꯭ꯔꯦ꯫ ꯔꯥꯁꯤꯅ, "ꯏꯕꯨꯡꯉꯣ ꯑꯥꯀꯥꯁ, ꯃꯐꯝꯁꯤꯗꯗꯤ ꯀꯅꯥꯁꯨ ꯂꯩꯇꯦꯅ, ꯑꯩꯈꯣꯏꯅꯁꯨ ꯍꯦꯛ ꯎꯍꯧꯗ꯭ꯔꯦ꯫ ꯅꯠꯇꯦꯅꯦ, ꯅꯪꯕꯨ ꯅꯁꯥꯒ ꯅꯨꯡꯉꯥꯏꯇꯕ꯭ꯔꯣ?" ꯊꯣꯏꯅ, "ꯗꯥ ꯀꯥꯁ, ꯗꯥ ꯀꯥꯁꯅ ꯋꯥꯈꯜꯗ ꯅꯊꯟꯗ ꯁꯨꯝ ꯈꯟꯖꯤꯟꯖꯕ ꯑꯣꯏꯔꯤꯅꯤꯗ꯫" ꯔꯥꯁꯤꯅ, "ꯏꯕꯨꯡꯉꯣ, ꯑꯗꯨꯗꯤ ꯍꯌꯦꯡ ꯑꯣꯏꯅ ꯉꯟꯇꯥꯅ ꯆꯠꯂꯁꯤ ꯍꯥꯏꯕ꯭ꯔꯣ? ꯅꯁꯥꯗꯨ ꯅꯨꯡꯉꯥꯏꯇ꯭ꯔꯕꯗꯤ?" ꯑꯥꯀꯥꯁꯅ, "ꯍꯥ? ꯍꯌꯦꯡ ꯆꯠꯄ? ꯏꯃꯥ, ꯀꯩꯁꯨ ꯇꯧꯗ꯭ꯔꯦꯗ꯫ ꯁꯨꯝ ꯇꯞꯅ ꯇꯞꯅ ꯆꯠꯂꯁꯤ꯫" ꯊꯣꯏꯅ, "ꯑꯗꯨꯗꯤ ꯗꯥ ꯑꯥꯀꯥꯁ ꯊꯧꯔꯣ꯫ ꯆꯠꯂꯁꯤ, ꯊꯦꯡꯈ꯭ꯔꯅꯤꯌꯦ꯫" ꯑꯥꯀꯥꯁ ꯒꯥꯔꯤꯗꯨ ꯑꯃꯨꯛ ꯊꯧꯕ ꯍꯧꯏ꯫ ꯀꯥꯟꯆꯤꯄꯨꯔ ꯌꯧꯁꯤꯜꯂꯛꯂꯤ꯫ ꯄꯨꯡꯁꯨ 5 ꯇꯥꯁꯤꯜꯂꯛꯀꯗꯧꯔꯦ꯫ ꯔꯥꯁꯤꯅ, "ꯏꯕꯨꯡꯉꯣ, ꯅꯪꯕꯨ ꯏꯕꯦꯝꯃꯗ ꯐꯣꯟ ꯇꯧꯔꯒ ꯂꯩꯐꯝ ꯑꯗꯨ ꯍꯪꯗ꯭ꯔꯕꯁꯨ ꯈꯪꯂꯒꯗ꯭ꯔꯅꯤ ꯍꯥ?" ꯑꯥꯀꯥꯁꯅ, ꯈꯪꯂꯅꯤ ꯏꯃꯥ꯫" ꯔꯥꯁꯤꯅ, "ꯑꯣ, ꯐꯔꯦ ꯐꯔꯦ ꯑꯗꯨꯗꯤ꯫" ꯑꯥꯀꯥꯁꯁꯨ ꯈꯖꯤꯛ ꯊꯧꯔꯕ ꯃꯇꯨꯡꯗ ꯂꯩꯔꯛ ꯑꯃꯗꯒꯤ ꯑꯃꯗ ꯈꯖꯤꯛꯈꯛ ꯍꯥꯏꯖꯤꯟꯗꯨꯅ ꯒꯥꯔꯤꯗꯨ ꯒꯦꯠ ꯑꯃꯒꯤ ꯃꯃꯥꯡꯗ ꯈꯥꯝꯃꯤ꯫ ꯑꯥꯀꯥꯁꯅ, "ꯊꯣꯏ, ꯒꯦꯠꯁꯤꯅꯤ꯫" ꯊꯣꯏꯅ, "ꯑꯗꯨꯗꯤ ꯏꯃꯥ ꯀꯨꯝꯂꯁꯦ꯫" ꯔꯥꯁꯤꯒ ꯊꯣꯏꯒꯁꯨ ꯒꯥꯔꯤꯗꯒꯤ ꯀꯨꯝꯊꯗꯨꯅ ꯒꯦꯠ ꯑꯗꯨꯗ ꯗꯪ ꯗꯪ ꯊꯤꯜꯂꯤ꯫ ꯀꯅꯥꯁꯨ ꯊꯣꯔꯛꯇꯦ꯫ ꯒꯦꯠ ꯑꯗꯨ ꯇꯞꯅ ꯃꯄꯥꯟꯂꯣꯝꯗꯒꯤ ꯊꯣꯏꯅ ꯏꯜꯂꯤ꯫ ꯒꯦꯠꯇꯨꯁꯨ ꯑꯗꯨꯝ ꯇꯞꯅ ꯍꯥꯡꯖꯈ꯭ꯔꯦ꯫ ꯑꯥꯀꯥꯁꯁꯨ ꯒꯦꯠ ꯃꯅꯨꯡ ꯑꯗꯨꯗ ꯒꯥꯔꯤꯗꯨ ꯇꯞꯅ ꯇꯞꯅ ꯊꯧꯖꯤꯟꯕ ꯍꯧꯔꯛꯂꯦ꯫ ꯑꯥꯀꯥꯁꯅ ꯒꯥꯔꯤꯗꯨ ꯒꯦꯠ ꯃꯅꯨꯡꯗ ꯍꯦꯛ ꯊꯧꯖꯤꯟꯈꯤꯕꯒ ꯒꯦꯠ ꯑꯗꯨ ꯃꯊꯟꯇ ꯑꯃꯨꯛ ꯇꯞꯅ ꯊꯤꯡꯖꯤꯟꯖꯈ꯭ꯔꯦ꯫ ꯈꯨꯗꯤꯡꯃꯛ ꯑꯗꯨ ꯑꯥꯀꯥꯁꯇꯤ ꯃꯁꯥꯗꯨ ꯀꯤꯕ ꯃꯤꯄꯥꯏꯕ ꯑꯃꯁꯨ ꯐꯥꯎꯔꯦ꯫ ꯑꯗꯨꯕꯨ ꯃꯃꯥ ꯃꯆꯥ ꯃꯈꯣꯏ ꯑꯅꯤꯗꯤ ꯀꯔꯤꯁꯨ ꯅꯥꯆꯨꯡꯗꯅ ꯑꯗꯨꯃꯛ ꯌꯨꯝ ꯑꯗꯨ ꯇꯝꯅ ꯆꯪꯁꯤꯜꯂꯤ꯫ ꯑꯥꯀꯥꯁꯅ ꯒꯥꯔꯤꯗꯣ ꯃꯇꯨꯡꯗ ꯇꯞꯅ ꯏꯟꯅꯗꯨꯅ ꯁꯨꯃꯥꯡ ꯇꯝꯅ ꯊꯧꯖꯤꯜꯂꯛꯂꯤ꯫ ꯒꯥꯔꯤ ꯊꯧꯖꯤꯜꯂꯛꯄꯗꯣ ꯂꯥꯞꯅ ꯏꯃꯨꯡ ꯊꯣꯡꯅꯥꯎꯗꯨꯗꯒꯤ ꯍꯅꯨꯕꯤ ꯑꯗꯨꯅ ꯅꯣꯛꯃꯤ ꯅꯣꯛꯃꯤ ꯇꯧꯗꯨꯅ ꯌꯦꯡꯉꯤ꯫ ꯂꯩꯈꯤꯗ꯭ꯔꯤꯕꯤ ꯍꯅꯨꯕꯤ ꯑꯗꯨꯒꯤ ꯊꯋꯥꯏ ꯃꯤꯔꯦꯜꯅ ꯑꯍꯤꯡꯕ ꯑꯃꯒꯨꯝ ꯌꯨꯝ ꯑꯁꯤꯗ ꯑꯗꯨꯃꯛ ꯂꯩꯔꯤꯕꯅꯤ꯫ ꯔꯥꯁꯤꯅ, "ꯅꯆꯦꯗꯣ ꯐꯣꯟ ꯑꯃꯨꯛꯇ ꯇꯧꯅꯦ, ꯂꯩꯇꯕ ꯖꯥꯠꯂꯥ? ꯏꯁꯤꯛ ꯍꯦꯛ ꯁꯤꯛꯏꯁꯤꯕꯣ?" ꯒꯦꯠ ꯍꯥꯡꯗꯨꯅ ꯒꯥꯔꯤ ꯊꯧꯖꯤꯜꯂꯛꯄꯒꯤ ꯃꯈꯣꯜ ꯇꯥꯈꯤꯕꯗꯨꯗ ꯊꯣꯏꯕꯤꯁꯨ ꯀꯥꯗꯨꯗꯒꯤ ꯊꯣꯔꯛꯂꯦ꯫ ꯊꯣꯏꯕꯤ ꯁꯥꯎꯅ ꯑꯃꯨꯛ ꯃꯈꯣꯏꯗ ꯌꯦꯡꯗꯨꯅ ꯍꯥꯏꯔꯛꯏ, "ꯀꯩꯒꯤꯅꯣ ꯏꯃꯥ, ꯅꯈꯣꯏ ꯂꯣꯏꯅ ꯃꯐꯝꯁꯤꯗ ꯂꯥꯛꯂꯤꯁꯤꯕꯣ?" ꯊꯣꯏꯅ, "ꯆꯦ꯫" ꯔꯥꯁꯤꯅ, "ꯀꯔꯤꯅꯣꯅꯦ ꯏꯕꯦꯝꯃ, ꯅꯪꯅ ꯍꯥꯏꯔꯤꯗꯨꯕꯣ?" ꯊꯣꯏꯕꯤ ꯃꯃꯥ ꯑꯃꯗꯤ ꯃꯅꯥꯎꯅꯨꯄꯤ ꯊꯣꯏꯗꯒꯤ ꯃꯃꯤꯠꯇꯨ ꯍꯥꯏꯔꯞ ꯅꯥꯊꯩꯔꯞ ꯇꯧꯅ ꯑꯥꯀꯥꯁꯇ ꯃꯨꯟꯅ ꯌꯦꯡꯗꯨꯅ ꯇꯨꯃꯤꯟꯅ ꯂꯩ꯫ ꯃꯇꯝꯗꯨꯗꯗꯤ ꯑꯥꯀꯥꯁꯁꯨ ꯒꯥꯔꯤꯗꯨ ꯃꯐꯝ ꯆꯥꯕ ꯑꯃꯗ ꯈꯥꯝꯂꯗꯨꯅ ꯒꯥꯔꯤꯗꯨꯗꯒꯤ ꯀꯨꯝꯊꯔꯛꯂꯤ꯫ ꯊꯣꯏꯕꯤꯅ, "ꯅꯈꯣꯏ ꯍꯟꯈ꯭ꯔꯣ꯫ ꯅꯈꯣꯏ ꯂꯣꯏꯅꯃꯛ ꯃꯐꯝꯁꯤꯗꯒꯤ ꯍꯟꯈ꯭ꯔꯣ꯫ ꯑꯩ ꯀꯩꯁꯨ ꯇꯧꯗꯦ꯫" ꯔꯥꯁꯤꯅ, "ꯏꯍꯦ, ꯃꯐꯝꯁꯤꯗ ꯅꯊꯟꯇꯅꯤ ꯂꯩꯔꯤꯕꯁꯤ꯫ ꯑꯗꯨꯗ ꯅꯁꯥꯗꯨ ꯅꯨꯡꯉꯥꯏꯇꯦ ꯍꯥꯏꯔꯒ ꯑꯩꯈꯣꯏꯅ ꯌꯨꯝꯗꯨꯗ ꯅꯨꯡꯉꯥꯏꯅ ꯃꯇꯧ ꯀꯔꯝꯅ ꯂꯩꯊꯣꯛꯄ ꯉꯝꯒꯗꯧꯔꯤꯕꯅꯣ? ꯏꯆꯥꯁꯤꯗꯤ ꯀꯩꯁꯨ ꯈꯜꯂꯨꯔꯅꯨ꯫ ꯍꯧꯖꯤꯛꯇꯤ ꯑꯩꯈꯣꯏ ꯂꯥꯛꯂꯁꯤꯗꯤ꯫" ꯃꯤꯀꯨꯞꯁꯤꯗ ꯑꯀꯥꯁꯁꯨ ꯃꯈꯣꯏꯒꯤ ꯅꯥꯛꯇ ꯃꯁꯥꯗꯣ ꯏꯍꯩ ꯍꯩꯅꯗꯅ ꯆꯪꯁꯤꯜꯂꯛꯏ꯫ ꯊꯣꯏꯕꯤꯅ, "ꯏꯃꯥ, ꯊꯣꯏ, ꯑꯀꯥꯁ" ꯍꯥꯏꯅ ꯀꯧꯔꯝꯗꯨꯅ ꯃꯃꯥꯏꯗꯨ ꯏꯃꯨꯡ ꯑꯗꯣꯝꯗ ꯑꯣꯟꯁꯤꯟꯗꯨꯅ ꯅꯣꯛꯃꯤ ꯅꯣꯛꯃꯤ ꯇꯧꯗꯨꯅ ꯃꯥꯒꯤ ꯀꯥꯗ ꯇꯨꯃꯤꯟꯅ ꯆꯪꯈ꯭ꯔꯦ꯫ ꯔꯥꯁꯤ ꯊꯣꯏꯕꯤꯒꯤ ꯃꯇꯨꯡ ꯏꯟꯅꯗꯨꯅ ꯀꯥꯗꯨꯗ ꯆꯪꯏ꯫ ꯑꯀꯥꯁꯀ ꯊꯣꯏꯒꯁꯨ ꯒꯥꯔꯤꯗꯒꯤ ꯄꯣꯠ ꯆꯩꯁꯤꯡꯗꯨ ꯂꯧꯊꯔꯒ ꯊꯣꯏꯕꯤꯒꯤ ꯀꯥꯗ ꯆꯪꯂꯦ꯫ ꯔꯥꯁꯤꯅ, "ꯊꯣꯏ, ꯄꯣꯠ ꯆꯩ ꯃꯔꯛꯇꯨꯗꯅꯦ ꯉꯁꯥꯏ ꯏꯃꯥꯅ ꯈꯣꯏꯖꯨ ꯂꯩꯈꯥꯝ ꯈꯔꯁꯨ ꯍꯥꯞꯈꯤꯕꯅꯤ, ꯑꯃꯨꯛꯇ ꯂꯧꯊꯣꯔꯛꯎ꯫" ꯊꯣꯏꯕꯤ ꯁꯥꯎꯅ ꯃꯈꯣꯏꯗ ꯌꯦꯡꯉꯤ꯫ ꯊꯣꯏꯕꯤꯅ, "ꯀꯩꯗꯧꯅꯕꯅꯣ ꯑꯗꯨꯗꯤ?" ꯔꯥꯁꯤꯅ, "ꯏꯍꯦ, ꯅꯁꯥꯗꯣ ꯑꯅꯝ ꯑꯍꯥ ꯆꯨꯔꯤꯕꯗꯣ ꯀꯣꯛꯅꯕ ꯀꯥꯁꯤꯗ ꯑꯃꯨꯛꯇ ꯊꯥꯗꯣꯛꯁꯤ ꯇꯧꯕꯅꯤꯅꯦ꯫" ꯊꯣꯏꯕꯤꯅ, "ꯊꯣꯏ, ꯑꯗꯨꯒꯤ ꯁꯔꯨꯛ ꯇꯦꯕꯜ ꯃꯆꯤꯗ ꯙꯨꯞ ꯂꯩꯕꯅꯤ, ꯑꯗꯨ ꯑꯣꯏꯅ ꯆꯨꯈꯠꯂꯨ꯫" ꯔꯥꯁꯤꯅ, "ꯈꯣꯏꯖꯨ ꯂꯩꯈꯥꯝꯒ ꯙꯨꯞꯀꯗꯤ ꯃꯥꯟꯅꯕ ꯍꯧꯅꯗꯦꯅꯦ ꯅꯪꯕꯣ꯫" ꯃꯁꯤ ꯍꯥꯏꯔꯗꯨꯅ ꯐꯠ ꯍꯧꯒꯠꯂꯒ ꯄꯣꯠ ꯆꯩ ꯌꯥꯎꯕ ꯈꯥꯎꯗꯨꯒꯤ ꯃꯅꯥꯛꯇ ꯆꯪꯁꯤꯜꯂꯤ ꯃꯃꯥ ꯔꯥꯁꯤ꯫ ꯑꯀꯥꯁꯇꯤ ꯇꯨꯃꯤꯟꯅ ꯋꯥꯈꯜ ꯑꯃꯗ ꯎꯪꯗꯨꯅ ꯂꯩ꯫ ꯔꯥꯁꯤ ꯃꯊꯟꯇ ꯃꯨꯔꯨꯝ ꯃꯨꯔꯨꯝ ꯁꯣꯜꯂꯤ꯫ "ꯅꯠꯇꯦꯅꯦ, ꯑꯩꯕꯨ ꯉꯁꯥꯏ ꯁꯤꯗ ꯍꯥꯞꯈꯤꯕꯅꯤꯗ꯫ ꯀꯔꯥꯏꯗ ꯌꯥꯎꯈ꯭ꯔꯕ ꯖꯥꯠꯅꯣꯅꯦ? ꯁꯤꯗ ꯌꯥꯎꯕꯁꯨ ꯎꯗꯦꯅꯦ꯫" ꯄꯣꯠ ꯆꯩꯁꯤꯡ ꯑꯗꯣ ꯑꯃꯃꯝꯇꯪ ꯆꯤꯡꯊꯣꯔꯛꯇꯨꯅ ꯌꯦꯡꯉꯤ꯫ "ꯑꯦ, ꯁꯤꯗ ꯂꯩꯔꯦ꯫ ꯀꯌꯥꯗ ꯂꯨꯅ ꯌꯥꯎꯔꯝꯂꯤꯕꯅꯣꯅꯦ ꯇꯧꯔꯤꯕꯁꯤ?" ꯑꯗꯨꯗꯒꯤ ꯔꯥꯁꯤꯅ ꯈꯣꯏꯖꯨ ꯂꯩꯈꯥꯝ ꯑꯗꯨꯗ ꯀꯥ ꯑꯗꯨꯗ ꯊꯥꯕꯤ꯫ ꯃꯇꯝꯗꯨꯗ ꯊꯣꯏꯕꯤꯗꯤ ꯍꯥꯏꯅꯗꯕꯅ ꯃꯁꯥꯗꯨ ꯍꯨꯃꯥꯡ ꯀꯥꯡꯕ ꯍꯧꯔꯕꯅꯤ꯫ ꯔꯥꯁꯤꯅ, "ꯏꯕꯦꯝꯃ, ꯀꯔꯤ ꯇꯧꯔꯦ? ꯅꯁꯥꯒꯗꯨ ꯍꯨꯃꯥꯡꯅ ꯂꯣꯏꯔꯦꯅꯦꯍꯦ꯫ ꯁꯦ, ꯁꯦ, ꯏꯃꯥ ꯇꯩꯊꯣꯛꯄꯤꯒꯦ꯫" ꯑꯀꯥꯁꯇꯤ ꯈꯨꯗꯤꯡꯃꯛ ꯑꯗꯨ ꯎꯔꯒ ꯃꯁꯥꯗꯨ ꯁꯨꯝ ꯁꯨꯝ ꯍꯩꯅꯗꯕ, ꯀꯤꯕ, ꯃꯤꯄꯥꯏꯕ ꯑꯃꯗꯤ ꯍꯦꯟꯖꯤꯜꯂꯛꯂꯤ꯫ ꯃꯆꯥꯒꯤ ꯃꯃꯥꯏ ꯃꯃꯤꯠꯀꯥꯗꯨ ꯃꯃꯥꯅ ꯏꯜꯂꯤꯕ ꯏꯅꯐꯤꯗꯨꯒꯤ ꯃꯆꯤꯗꯨꯅ ꯇꯩꯊꯣꯛꯄꯤꯔꯤꯕ꯫ ꯃꯤꯀꯨꯞ ꯈꯔꯒꯤ ꯃꯇꯨꯡꯗ ꯊꯣꯏꯕꯤ ꯃꯁꯥꯗꯨ ꯈꯔꯗꯤ ꯐꯔꯦ꯫ ꯉꯥꯏꯍꯥꯛꯀꯤ ꯃꯇꯨꯡꯗ ꯊꯣꯏꯕꯤꯅ, "ꯊꯣꯏ, ꯀꯔꯤ ꯏꯟꯁꯥꯡ ꯊꯣꯡꯁꯤꯒꯦ?" ꯊꯣꯏꯅ, "ꯑꯩꯒꯤꯗꯤ ꯏꯌꯥꯗ ꯌꯥꯏꯗ꯫ ꯗꯥ ꯑꯀꯥꯁꯇ ꯍꯪꯉꯨ꯫" ꯊꯣꯏꯕꯤꯅ, "ꯑꯀꯥꯁ, ꯀꯩ ꯌꯦꯟꯖꯥꯡ ꯆꯥꯁꯦ ꯍꯥꯏꯔꯤꯅꯣ?" ꯑꯀꯥꯁꯅ, "ꯑꯃ ꯍꯦꯛꯇ ꯌꯥꯏꯗ꯫" ꯊꯣꯏꯕꯤꯅ, "ꯊꯣꯏ, ꯏꯕꯥꯅꯤ ꯆꯥꯛ ꯊꯣꯡꯂꯨꯔꯁꯤ꯫" ꯔꯥꯁꯤꯅ, "ꯏꯕꯦꯝꯃ, ꯆꯥꯛꯇꯣ ꯑꯩ ꯊꯣꯡꯕꯤꯔꯒꯦ, ꯅꯈꯣꯏ ꯄꯣꯊꯥꯖꯔꯣ꯫" ꯑꯀꯥꯁꯅ, "ꯊꯣꯏꯕꯤ, ꯀꯩꯒꯤꯅꯣ ꯅꯪꯅ ꯐꯣꯟ ꯇꯧꯔꯛꯂꯒ ꯑꯗꯨꯝ ꯀꯞꯂꯤꯗꯨꯕꯨ ꯉꯁꯥꯏ?" ꯊꯣꯏꯕꯤꯅ, "ꯑꯦ, ꯑꯩꯗꯤ ꯀꯅꯥꯗꯁꯨ ꯐꯣꯟ ꯇꯧꯗꯦꯅ꯫" ꯊꯣꯏꯅ, "ꯑꯦ, ꯑꯦ, ꯀꯌꯥꯗ ꯉꯝꯂꯤꯅꯣ ꯌꯦꯡꯉꯣ꯫ ꯑꯩꯈꯣꯏ ꯆꯦꯁꯤ ꯑꯩꯉꯣꯟꯗꯁꯨ ꯇꯧꯔꯛꯇꯨꯅ ꯑꯩ ꯌꯥꯝꯅ ꯋꯥꯔꯦ, ꯊꯨꯅ ꯂꯥꯛꯑꯣ ꯍꯥꯏꯗꯨꯗꯤ꯫" ꯊꯣꯏꯕꯤꯅ, "ꯊꯣꯏ, ꯑꯩ ꯇꯧꯗꯦ ꯍꯥꯏꯕꯅꯦ꯫" ꯑꯀꯥꯁꯅ, "ꯅꯪꯅ ꯐꯣꯟ ꯇꯧꯔꯛꯄꯒꯤ ꯀꯣꯜ ꯔꯤꯁꯤꯞꯁꯦ ꯌꯦꯡꯉꯨꯁꯤ" ꯍꯥꯏꯗꯨꯅ ꯄꯣꯀꯦꯠꯇꯒꯤ ꯐꯣꯟ ꯁꯠ ꯁꯠꯇꯣꯛꯇꯨꯅ ꯀꯣꯜ ꯔꯦꯖꯤꯁꯇꯔ ꯑꯗꯨ ꯍꯥꯡꯗꯣꯛꯂꯨꯕ ꯃꯇꯝꯗꯗꯤ ꯊꯣꯏꯕꯤꯒꯤ ꯀꯣꯜ ꯔꯤꯁꯤꯞ ꯇꯧꯈꯤꯕꯒꯤ ꯀꯔꯤꯁꯨ ꯂꯩꯔꯝꯗ꯭ꯔꯦ꯫ ꯑꯀꯥꯁꯅ, "ꯑꯦ, ꯀꯩꯅꯣꯅꯦ? ꯀꯣꯜ ꯔꯤꯁꯤꯞ ꯅꯪꯒꯤ ꯑꯃꯠꯇ ꯌꯥꯎꯔꯝꯗ꯭ꯔꯤꯁꯤꯕꯣ?" ꯑꯀꯥꯁ ꯏꯉꯛ ꯉꯛꯅ ꯍꯥꯏꯔꯛꯏ꯫ ꯊꯣꯏꯁꯨ ꯐꯣꯟ ꯂꯧꯊꯣꯛꯇꯨꯅ ꯌꯦꯡꯉꯤ꯫ ꯃꯥꯒꯤꯗꯁꯨ ꯉꯁꯥꯏ ꯔꯤꯅꯥꯅ ꯇꯧꯔꯛꯈꯤꯕꯗꯨ ꯅꯠꯇꯅ ꯑꯇꯩ ꯀꯅꯥꯒꯤꯁꯨ ꯌꯥꯎꯔꯝꯗ꯭ꯔꯤ꯫ ꯊꯣꯏꯅ, "ꯑꯦ, ꯗꯥ ꯑꯀꯥꯁ, ꯑꯩꯒꯤꯗꯁꯨ ꯌꯥꯎꯔꯝꯗꯤꯌꯦ꯫" ꯔꯥꯁꯤꯅ ꯆꯥꯛꯁꯪ ꯑꯗꯣꯝꯗꯒꯤ, "ꯏꯕꯦꯝꯃ ꯊꯣꯏꯕꯤ, ꯌꯨꯝꯕꯨꯗꯤ ꯁꯣꯝꯒꯤ ꯌꯨꯝꯁꯤꯗ ꯂꯩꯕ꯭ꯔꯣ? ꯏꯆꯤꯛ ꯍꯦꯛ ꯆꯤꯛꯏ꯫ ꯀꯗꯥꯏ ꯀꯗꯥꯏꯗꯕꯨ ꯆꯠꯊꯣꯛꯅꯈꯤꯕꯖꯥꯠꯅꯣ ꯅꯪꯕꯨ? ꯈꯪꯍꯧ ꯎꯍꯧꯕ꯭ꯔꯣ?" ꯊꯣꯏꯕꯤ ꯃꯁꯥꯗꯣ ꯈꯨꯝꯅꯤꯡꯒꯨꯝ ꯈꯨꯝꯅꯤꯡꯗꯒꯨꯝ, "ꯈꯪꯗꯦ ꯏꯃꯥ꯫" "ꯍꯣꯏ, ꯍꯣꯏ, ꯍꯣꯔꯦꯟ ꯀꯣꯟꯅ ꯇꯞꯅ ꯎꯅꯕ ꯍꯥꯏꯗꯨꯅꯤ꯫" ꯉꯥꯏꯍꯥꯛꯀꯤ ꯃꯇꯨꯡꯗ ꯊꯣꯏꯅ, "ꯏꯃꯥ, ꯆꯥꯛ ꯂꯣꯏꯔꯕ꯭ꯔꯣ? ꯆꯥꯛ ꯌꯥꯝꯅ ꯂꯥꯝꯃꯤ" ꯍꯥꯏꯗꯨꯅ ꯋꯥꯈꯜ ꯑꯃ ꯇꯧꯅ ꯆꯥꯛꯁꯪꯗ ꯆꯪꯈꯤ꯫